ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯒꯕꯔꯅꯔꯅ ꯑꯦꯗ꯭ꯔꯦꯁ ꯇꯧꯗꯨꯅ ꯑꯦꯁꯦꯝꯕ꯭ꯂꯤ ꯃꯤꯐꯝ ꯄꯥꯡꯊꯣꯛꯈ꯭ꯔꯦ꯫ ꯄꯥꯡꯒꯜ ꯆꯥꯡꯌꯦꯡꯗ ꯆꯤꯐ ꯃꯤꯅꯤꯁꯇꯔ ꯈꯦꯝꯆꯥꯟ ꯃꯥꯏ ꯄꯥꯛꯈ꯭ꯔꯦ꯫ ꯋꯥꯁꯛ ꯂꯧꯕꯒꯤ ꯊꯧꯔꯝꯗ ꯍꯛꯊꯦꯡꯅꯅ ꯌꯥꯎꯈꯤꯕ ꯈꯣꯇꯦ ꯑꯃꯁꯨꯡ ꯉꯨꯔꯨꯁꯥꯡꯂꯨꯔ ꯑꯦꯁꯦꯝꯕ꯭ꯂꯤ ꯃꯤꯐꯝꯗꯗꯤ ꯚꯔꯆꯨꯋꯦꯜ ꯃꯣꯗꯇ ꯁꯔꯨꯛ ꯌꯥꯈ꯭ꯔꯦ꯫ ꯑꯅꯧꯕ ꯂꯩꯉꯥꯛꯀꯤ ꯀꯟꯐꯤꯗꯦꯟꯁ ꯃꯣꯁꯟ ꯄꯥꯁ ꯇꯧꯔꯕ ꯃꯇꯨꯡꯗ ꯒꯕꯔꯅꯔꯒꯤ ꯑꯦꯗ꯭ꯔꯦꯁ ꯇꯧꯐꯝ ꯊꯣꯛꯄ꯭ꯔꯥ ꯈꯜꯂꯤ, ꯑꯣꯀ꯭ꯔꯝ ꯏꯕꯣꯕꯤ꯫ ꯏꯪ ꯇꯞꯄ ꯄꯨꯔꯛꯅꯕ ꯍꯣꯠꯅꯕꯁꯤ ꯑꯩꯈꯣꯏ ꯄꯨꯝꯕꯒꯤ ꯊꯧꯗꯥꯡꯅꯤ, MLA ꯈꯨꯗꯤꯡꯃꯛꯀꯤ ꯑꯇꯇꯥꯏ ꯑꯣꯏꯅ ꯂꯧꯐꯝ ꯊꯣꯛꯏ, ꯆꯤꯐ ꯃꯤꯅꯤꯁꯇꯔ꯫ BJPꯒꯤ CMꯁꯨ ꯁꯤꯜꯂꯦ, ꯀꯣꯡꯒ꯭ꯔꯦꯁ ꯄ꯭ꯔꯁꯤꯗꯦꯟꯠꯁꯨ ꯁꯤꯜꯂꯦ꯫ ꯑꯣꯀ꯭ꯔꯝ ꯏꯕꯣꯕꯤꯕꯨ ꯀꯣꯡꯒ꯭ꯔꯦꯁ ꯄ꯭ꯔꯁꯤꯗꯦꯟꯠ ꯍꯥꯞꯂꯛꯈ꯭ꯔꯦ꯫ ꯌꯨꯝꯊꯪꯅꯕ ꯅꯥꯒꯥꯂꯦꯟꯗꯒꯤꯗꯤ ꯗꯤꯁꯇ꯭ꯔꯤꯛ ꯇꯔꯨꯛꯇ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜ ꯑꯣꯊꯣꯔꯤꯇꯤ ꯁꯦꯝꯕꯒꯤ ꯈꯨꯌꯦꯛ ꯄꯤꯅꯈ꯭ꯔꯦ꯫ ꯂꯣꯏꯅꯅ ꯃꯤꯌꯥꯝꯒꯤ ꯂꯩꯉꯥꯛ ꯂꯥꯛꯂꯕꯅꯤꯅ ꯂꯣ ꯑꯦꯟ ꯑꯣꯔꯗꯔ ꯅꯤꯡꯊꯤꯅ ꯉꯥꯛꯇꯨꯅ ꯔꯨꯜ ꯑꯣꯐ ꯂꯣ ꯂꯩꯍꯟꯅꯕ ꯍꯣꯠꯅꯒꯗꯕꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯉꯔꯥꯡ ꯅꯨꯃꯤꯗꯥꯡ ꯋꯥꯏꯔꯝ ꯋꯥꯏ ꯈꯦꯝꯆꯥꯟꯕꯨ ꯆꯤꯐ ꯃꯤꯅꯤꯁꯇꯔ ꯑꯣꯏꯅ ꯋꯥꯁꯛ ꯂꯧꯈꯤꯕꯒ ꯂꯣꯏꯅꯅ ꯃꯍꯥꯛꯀꯤ ꯗꯤꯄꯨꯇꯤ ꯆꯤꯐ ꯃꯤꯅꯤꯁꯇꯔ ꯑꯅꯤ ꯑꯃꯁꯨꯡ ꯀꯦꯕꯤꯅꯦꯠ ꯃꯤꯅꯤꯁꯇꯔ ꯑꯅꯤ ꯋꯥꯁꯛ ꯂꯧꯈ꯭ꯔꯕ ꯃꯇꯨꯡꯗ ꯉꯁꯤ ꯅꯨꯡꯊꯤꯜ ꯄꯨꯡ 4 ꯇꯥꯔꯛꯄꯗꯒꯤ ꯍꯧꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝꯒꯤ ꯑꯍꯧꯕ ꯅꯨꯃꯤꯠꯇ ꯒꯕꯔꯅꯔꯅ ꯍꯥꯎꯁꯇ ꯑꯦꯗ꯭ꯔꯦꯁ ꯇꯧꯗꯨꯅ ꯍꯥꯏ, 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯁꯦꯁꯟ ꯑꯁꯤꯗ ꯑꯩꯍꯥꯛꯅ ꯄꯨꯝꯅꯃꯛꯄꯨ ꯇꯔꯥꯝꯅ ꯑꯣꯛꯆꯔꯤ꯫ ꯆꯍꯤ ꯑꯁꯤꯒꯤ ꯂꯦꯖꯤꯁꯂꯦꯆꯔꯁꯤꯡꯒꯤ ꯑꯍꯥꯟꯕ ꯑꯣꯏꯅ ꯐꯝꯕ ꯁꯦꯁꯟ ꯑꯁꯤꯅ ꯅꯤꯡꯊꯤꯅ ꯌꯥꯊꯣꯛꯂꯕ ꯇꯧꯒꯗꯕ ꯊꯕꯛ ꯊꯧꯔꯝꯁꯤꯡ ꯑꯃꯗꯤ ꯑꯃꯠꯇ ꯑꯣꯏꯅ ꯌꯥꯅꯔꯕ ꯋꯥꯔꯦꯞꯁꯤꯡ ꯄꯥꯊꯣꯛꯅꯕꯒꯤ ꯈꯨꯗꯣꯡꯆꯥꯕ ꯑꯃ ꯄꯤꯔꯦ꯫ ꯁ꯭ꯇꯦꯠ ꯑꯁꯤꯒꯤ ꯃꯤꯌꯥꯝꯅ ꯈꯨꯗꯣꯡꯆꯥꯗꯕ ꯀꯌꯥ ꯄꯨꯛꯅꯤꯡ ꯐꯥꯊꯅ ꯃꯥꯌꯣꯛꯅꯕ ꯉꯝꯕ, ꯈꯥꯡꯕ ꯀꯟꯕ ꯑꯃꯗꯤ ꯈꯣꯡꯂꯩ ꯊꯨꯅ ꯏꯪ ꯇꯞꯄ ꯇꯪꯗꯨ ꯂꯩꯇꯥꯕ ꯄꯨꯔꯛꯅꯕ ꯍꯣꯠꯅꯔꯤꯕ ꯀꯌꯥ ꯑꯗꯨꯒꯤꯗꯃꯛ ꯊꯥꯒꯠꯄ ꯐꯣꯡꯗꯣꯛꯆꯔꯤ ꯍꯥꯏꯅ ꯊꯝꯖꯔꯤ꯫ ꯑꯩꯈꯣꯏꯒꯤ ꯃꯥꯡꯗ ꯇꯥꯔꯤꯕ ꯋꯥꯐꯝꯗꯤ ꯑꯩꯈꯣꯏ ꯃꯁꯦꯜ ꯋꯥꯈꯜ ꯇꯥꯃꯤꯟꯅꯕ, ꯃꯇꯦꯡ ꯄꯥꯡꯅꯕ ꯑꯃꯗꯤ ꯏꯪ ꯇꯞꯄ ꯍꯟꯖꯤꯜꯍꯟꯅꯕ ꯑꯃꯗꯤ ꯍꯦꯟꯅ ꯆꯥꯎꯈꯠꯄ ꯃꯥꯏꯀꯩꯗ ꯆꯠꯅꯕ ꯑꯩꯈꯣꯏ ꯄꯨꯟꯅ ꯍꯣꯠꯅꯔꯤꯕ ꯑꯁꯤꯗ ꯄꯨꯝꯅꯃꯛꯅ ꯃꯇꯦꯡ ꯄꯥꯡꯃꯤꯟꯅꯁꯤ꯫ ꯂꯣ ꯑꯦꯟ ꯑꯣꯔꯗꯔ ꯑꯃꯗꯤ ꯖꯁꯇꯤꯁ ꯗꯦꯂꯤꯚꯔꯤ꯫ ꯏꯀꯥꯏ ꯈꯨꯝꯅꯖꯔꯤꯕ ꯃꯦꯝꯕꯔꯁꯤꯡ, ꯂꯣ ꯑꯦꯟ ꯑꯣꯔꯗꯔ ꯐꯅ ꯊꯝꯕ ꯍꯥꯏꯕꯁꯤ ꯂꯩꯉꯥꯛ ꯑꯁꯤꯅ ꯈ꯭ꯋꯥꯏꯗꯒꯤ ꯍꯦꯟꯅ ꯃꯤꯠꯌꯦꯡ ꯆꯪꯂꯤꯕ ꯍꯤꯔꯝ ꯑꯗꯨꯃꯛ ꯑꯣꯏꯔꯤ꯫ ꯌꯨꯅꯤꯌꯟ ꯑꯃꯗꯤ ꯁ꯭ꯇꯦꯠ ꯂꯩꯉꯥꯛ, ꯁꯦꯀ꯭ꯌꯨꯔꯤꯇꯤ ꯐꯣꯔꯁꯁꯤꯡ, ꯁꯤꯚꯤꯜ ꯑꯦꯗꯃꯤꯅꯤꯁꯇ꯭ꯔꯦꯁꯟ ꯑꯃꯗꯤ ꯀꯝꯃꯨꯅꯤꯇꯤ ꯏꯟꯁꯇꯤꯇ꯭ꯌꯨꯁꯟꯅꯆꯤꯡꯕ ꯑꯃꯠꯇ ꯑꯣꯏꯅ ꯍꯣꯠꯅꯃꯤꯟꯅꯕꯒꯤ ꯃꯍꯩꯅ ꯃꯅꯤꯄꯨꯔꯗ ꯏꯪ ꯇꯞꯄ ꯑꯃꯗꯤ ꯇꯪꯗꯨ ꯂꯩꯇꯥꯕꯒꯤ ꯃꯥꯏꯀꯩꯗ ꯈꯣꯡꯂꯩ ꯌꯥꯡꯅ ꯆꯪꯁꯤꯟꯕ ꯉꯝꯂꯛꯂꯤ꯫ ꯇꯥꯟꯖꯥ ꯑꯁꯤꯗ ꯏꯀꯥꯏ ꯈꯨꯝꯅꯖꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤ ꯑꯃꯗꯤ ꯑꯃꯤꯠ ꯁꯥꯍꯖꯤꯅ ꯁ꯭ꯇꯦꯠ ꯑꯁꯤꯗ ꯏꯪ ꯇꯞꯄ ꯍꯟꯖꯤꯜꯂꯛꯄꯒꯤꯗꯃꯛ ꯑꯩꯍꯥꯛꯅ ꯏꯀꯥꯏ ꯈꯨꯝꯅꯕ ꯑꯃꯗꯤ ꯊꯥꯒꯠꯄ ꯐꯣꯡꯗꯣꯛꯆꯔꯤ꯫ ꯍꯧꯖꯤꯛ ꯃꯈꯥ ꯇꯥꯕ ꯃꯔꯨꯑꯣꯏꯕ ꯄꯥꯎ ꯄꯤꯖꯔꯤ꯫ ꯏꯪ ꯇꯞꯄ ꯄꯨꯔꯛꯅꯕ ꯍꯣꯠꯅꯕꯁꯤ ꯑꯩꯈꯣꯏ ꯄꯨꯝꯕꯒꯤ ꯊꯧꯗꯥꯡꯅꯤ, MLA ꯈꯨꯗꯤꯡꯃꯛꯀꯤ ꯑꯇꯇꯥꯏ ꯑꯣꯏꯅ ꯂꯧꯐꯝ ꯊꯣꯛꯏ, ꯆꯤꯐ ꯃꯤꯅꯤꯁꯇꯔ꯫ ꯑꯃꯒ ꯑꯃꯒ ꯆꯪꯅꯕ ꯌꯥꯗꯕ ꯑꯃꯁꯨꯡ ꯌꯨꯝꯗ ꯍꯟꯖꯤꯟꯅꯤꯡꯂꯕꯁꯨ ꯍꯟꯖꯤꯟꯗ꯭ꯔꯤꯕꯁꯤ ꯊꯥꯖꯕ ꯋꯥꯠꯄꯗꯒꯤꯅꯤ꯫ ꯊꯥꯖꯅꯗꯕ ꯀꯣꯛꯍꯟꯅꯕ ꯍꯣꯠꯅꯕꯗ ꯑꯩꯈꯣꯏ ꯄꯨꯝꯅꯃꯛꯅ ꯃꯇꯦꯡ ꯄꯥꯡꯅꯗꯨꯅ ꯏꯪ ꯇꯞꯄ ꯄꯨꯔꯛꯅꯕ ꯍꯣꯠꯅꯃꯤꯟꯅꯁꯤ꯫ ꯍꯧꯖꯤꯛ ꯃꯈꯥ ꯇꯥꯕ ꯄꯥꯎ ꯄꯤꯖꯔꯤ꯫ ꯉꯔꯥꯡ ꯅꯨꯃꯤꯗꯥꯡ ꯋꯥꯏꯔꯝ ꯌꯨꯝꯅꯥꯝ ꯈꯦꯝꯆꯥꯟꯅ ꯆꯤꯐ ꯃꯤꯅꯤꯁꯇꯔ ꯑꯣꯏꯅ ꯋꯥꯁꯛ ꯂꯧꯈꯤꯕꯒ ꯂꯣꯏꯅꯅ ꯃꯍꯥꯛꯀꯤ ꯀꯥꯎꯟꯁꯤꯜ ꯑꯣꯐ ꯃꯤꯅꯤꯁꯇꯔꯗ ꯌꯥꯎꯒꯗꯕ ꯗꯤꯄꯨꯇꯤ ꯆꯤꯐ ꯃꯤꯅꯤꯁꯇꯔ ꯑꯅꯤ ꯑꯃꯁꯨꯡ ꯀꯦꯕꯤꯅꯦꯠ ꯃꯤꯅꯤꯁꯇꯔ ꯑꯅꯤꯁꯨ ꯋꯥꯁꯛ ꯂꯧꯈ꯭ꯔꯕ ꯃꯇꯨꯡ ꯉꯁꯤ ꯅꯨꯡꯊꯤꯜ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝ ꯒꯕꯔꯅꯔ ꯑꯖꯌ ꯀꯨꯃꯥꯔ ꯚꯜꯂꯥꯅ ꯑꯦꯗ꯭ꯔꯦꯁ ꯇꯧꯗꯨꯅ ꯄꯥꯡꯊꯣꯛꯈꯤꯕꯒ ꯂꯣꯏꯅꯅ ꯍꯥꯎꯁꯀꯤ ꯐ꯭ꯂꯣꯔꯗ ꯄꯥꯡꯊꯣꯛꯈꯤꯕ ꯃꯍꯥꯛꯀꯤ ꯄꯥꯡꯒꯜ ꯆꯥꯡꯌꯦꯡꯗ ꯃꯥꯏ ꯄꯥꯛꯈ꯭ꯔꯦ꯫ ꯑꯃꯔꯣꯝꯗ ꯀꯨꯀꯤ-ꯖꯣꯒꯤ ꯇꯣꯉꯥꯟ ꯇꯣꯉꯥꯟꯕ ꯂꯨꯞꯁꯤꯡꯅ ꯉꯔꯥꯡ ꯄꯥꯡꯊꯣꯛꯈꯤꯕ ꯋꯥꯁꯛ ꯂꯧꯕꯒꯤ ꯊꯧꯔꯝꯗ ꯃꯈꯣꯏꯒꯤ ꯐꯨꯔꯨꯞꯀꯤ ꯃꯍꯨꯠ ꯁꯤꯟꯕ MLAꯁꯤꯡꯒꯤ ꯃꯅꯨꯡꯗ ꯑꯃ ꯑꯣꯏꯔꯤꯕꯤ ꯀꯥꯡꯄꯣꯛꯄꯤ ꯑꯦꯁꯦꯝꯕ꯭ꯂꯤ ꯀꯟꯁꯇꯤꯇ꯭ꯌꯨꯟꯁꯤꯒꯤ BJPꯒꯤ MLA Nemcha ꯀꯤꯞꯒꯦꯟꯕꯨꯁꯨ ꯗꯤꯄꯨꯇꯤ ꯆꯤꯐ ꯃꯤꯅꯤꯁꯇꯔ ꯑꯃ ꯑꯣꯏꯅ ꯋꯥꯁꯛ ꯂꯧꯕꯗ ꯁꯔꯨꯛ ꯌꯥꯈꯤꯕ ꯑꯃꯁꯨꯡ ꯂꯣꯛ ꯚꯕꯟꯒꯤ ꯗꯔꯕꯥꯔ ꯍꯣꯜꯗ ꯄꯥꯡꯊꯣꯛꯈꯤꯕ ꯋꯥꯁꯛ ꯂꯧꯕꯒꯤ ꯊꯧꯔꯝꯗ MLA ML ꯈꯧꯇꯦ ꯑꯃꯁꯨꯡ ꯉꯨꯔꯁꯥꯡꯂꯨꯔ ꯁꯅꯥꯇꯦꯅ ꯍꯛꯊꯦꯡꯅꯅ ꯆꯠꯇꯨꯅ ꯁꯔꯨꯛ ꯌꯥꯔꯛꯈꯤꯕꯕꯨ ꯌꯥꯅꯤꯡꯗꯕ ꯐꯣꯡꯗꯣꯛꯇꯨꯅ ꯀꯨꯀꯤ-ꯖꯣ ꯐꯨꯔꯨꯞꯅ ꯇꯥꯕ ꯃꯐꯝꯁꯤꯡꯗ ꯑꯀꯟꯕ ꯈꯣꯡꯖꯪꯁꯤꯡ ꯆꯪꯁꯤꯜꯂꯛꯂꯕꯁꯨ, ꯉꯔꯥꯡ ꯗꯤꯄꯨꯇꯤ ꯆꯤꯐ ꯃꯤꯅꯤꯁꯇꯔ ꯑꯣꯏꯅ ꯅ꯭ꯌꯨ ꯗꯤꯜꯂꯤꯒꯤ ꯃꯅꯤꯄꯨꯔ ꯚꯕꯟꯗꯒꯤ ꯚꯔꯆꯨꯋꯦꯜ ꯃꯣꯗꯇ ꯋꯥꯁꯛ ꯂꯧꯈꯤꯕꯤ ꯅꯦꯝꯆꯥ ꯀꯤꯞꯒꯦꯟ ꯑꯃꯁꯨꯡ ꯂꯣꯛ ꯚꯕꯟꯗ ꯂꯥꯛꯇꯨꯅ ꯁꯔꯨꯛ ꯌꯥꯈꯤꯕ MLA ꯑꯅꯤꯗꯤ ꯉꯁꯤꯒꯤ ꯃꯤꯐꯝꯗ ꯃꯁꯥꯃꯛ ꯂꯥꯛꯇꯨꯅ ꯁꯔꯨꯛ ꯌꯥꯈꯤꯗꯦ꯫ ꯃꯁꯤꯒꯤ ꯃꯍꯨꯠꯇ ꯉꯔꯥꯡ ꯂꯣꯛ ꯚꯕꯟꯗ ꯂꯥꯛꯇꯨꯅ ꯋꯥꯁꯛꯄꯒꯤ ꯊꯧꯔꯝ ꯌꯥꯎꯔꯛꯈꯤꯕ MLA ꯈꯣꯇꯦ ꯑꯃꯁꯨꯡ ꯉꯨꯔꯁꯥꯡꯂꯨ ꯁꯅꯥꯇꯦ ꯌꯥꯎꯅ ꯅꯦꯝꯆꯥ ꯀꯤꯞꯒꯦꯟꯒ ꯃꯈꯣꯏ ꯑꯍꯨꯝꯗꯤ ꯚꯔꯆꯨꯑꯦꯜ ꯃꯣꯗꯇ ꯑꯦꯁꯦꯝꯕ꯭ꯂꯤ ꯃꯤꯐꯝꯗ ꯁꯔꯨꯛ ꯌꯥꯈꯤ꯫ ꯃꯇꯥꯡꯁꯤꯗ ꯄꯟꯕ ꯌꯥꯕꯗꯤ ꯃꯦ 3, 2023ꯗꯒꯤ ꯃꯅꯤꯄꯨꯔꯒꯤ ꯇꯝꯊꯤꯔꯕ ꯂꯥꯜ ꯑꯁꯤ ꯊꯣꯔꯛꯈ꯭ꯔꯕ ꯃꯇꯨꯡꯗ ꯁ꯭ꯇꯦꯠ ꯑꯁꯤꯗꯒꯤ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯈꯨꯌꯦꯛ ꯄꯤꯗꯨꯅ ꯌꯥꯎꯔꯛꯈꯤꯕ ꯀꯨꯀꯤ-ꯖꯣꯒꯤ MLA 10ꯅ ꯂꯥꯜ ꯑꯁꯤ ꯍꯧꯔꯛꯄꯗꯒꯤꯅ ꯉꯁꯤ ꯐꯥꯎꯕꯒꯤ ꯃꯔꯛꯇ ꯄꯥꯡꯊꯣꯛꯈꯤꯕ ꯑꯦꯁꯦꯝꯕ꯭ꯂꯤꯒꯤ ꯃꯤꯐꯝ ꯑꯍꯨꯝꯂꯛꯇ ꯐꯤꯖꯤꯀꯦꯜ ꯅꯠꯇ꯭ꯔꯒ ꯚꯔꯆꯨꯑꯦꯜ ꯃꯣꯗꯇ ꯑꯣꯏꯔꯕꯁꯨ ꯁꯔꯨꯛ ꯌꯥꯔꯛꯈꯤꯗ꯭ꯔꯕꯅꯤ꯫ ꯑꯅꯧꯕ ꯂꯩꯉꯥꯛꯀꯤ ꯀꯟꯐꯤꯗꯦꯟꯁ ꯃꯣꯁꯟ ꯄꯥꯁ ꯇꯧꯔꯕ ꯃꯇꯨꯡꯗ ꯒꯕꯔꯅꯔꯒꯤ ꯑꯦꯗ꯭ꯔꯦꯁ ꯇꯧꯐꯝ ꯊꯣꯛꯄ꯭ꯔꯥ ꯈꯜꯂꯤ, ꯑꯣꯀ꯭ꯔꯝ ꯏꯕꯣꯕꯤ꯫ ꯑꯩꯈꯣꯏ ꯄꯨꯝꯅꯃꯛ ꯑꯃꯒ ꯑꯃꯒ ꯃꯇꯦꯡ ꯄꯥꯡꯅꯔꯒ ꯁ꯭ꯇꯦꯠ ꯑꯁꯤꯗ ꯏꯪ ꯇꯞꯄ ꯂꯥꯛꯅꯕ ꯍꯣꯠꯅꯃꯤꯟꯅꯁꯤ꯫ ꯃꯅꯤꯄꯨꯔꯒꯤ ꯑꯄꯨꯟꯕ ꯇꯦꯔꯤꯇꯣꯔꯤꯌꯦꯜ ꯏꯟꯇꯤꯒ꯭ꯔꯤꯇꯤꯗ ꯁꯣꯛꯀꯗꯕ ꯀꯥꯏꯒꯗꯕ ꯑꯃꯠꯇ ꯗꯤꯃꯥꯟꯅꯤ ꯍꯥꯏꯗꯨꯅꯁꯨ ꯇꯧꯕꯤꯒꯅꯨ꯫ ꯃꯈꯥ ꯇꯥꯕ ꯄꯥꯎ ꯄꯤꯖꯔꯤ꯫ ꯉꯁꯤ ꯄꯥꯡꯊꯣꯛꯂꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝꯒꯤ ꯑꯍꯥꯟꯕ ꯕꯤꯖꯤꯅꯦꯁꯇ ꯒꯕꯔꯅꯔꯅ ꯑꯦꯗ꯭ꯔꯦꯁ ꯄꯤꯈ꯭ꯔꯤꯕꯁꯤ ꯅꯧꯅ ꯁꯦꯝꯂꯕ ꯂꯩꯉꯥꯛꯀꯤ ꯀꯟꯐꯤꯗꯦꯟꯁ ꯃꯣꯁꯟ ꯄꯥꯁ ꯇꯧꯔꯕ ꯃꯇꯨꯡꯗ ꯑꯣꯏꯅ ꯒꯕꯔꯅꯔꯒꯤ ꯑꯦꯗ꯭ꯔꯦꯁ ꯇꯧꯐꯝ ꯊꯣꯛꯄ꯭ꯔꯥ ꯈꯜꯂꯤ ꯍꯥꯏꯅ ꯑꯣꯄꯣꯖꯤꯁꯟꯒꯤ ꯂꯨꯆꯤꯡꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯎꯁꯇ ꯐꯣꯡꯗꯣꯛꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔ ꯋꯥꯏ ꯈꯦꯝꯆꯥꯟꯅ ꯄꯨꯈꯠꯂꯛꯄ ꯃꯍꯥꯛꯀꯤ ꯀꯟꯐꯤꯗꯦꯟꯁ ꯃꯣꯁꯟ ꯍꯥꯎꯁꯅ ꯈꯟꯅꯕꯗ ꯁꯔꯨꯛ ꯌꯥꯔꯗꯨꯅ ꯐꯣꯡꯗꯣꯛꯈꯤꯕꯅꯤ꯫ ꯑꯣꯀ꯭ꯔꯝ ꯏꯕꯣꯕꯤꯅ ꯍꯥꯏ, ꯗꯦꯃꯣꯀ꯭ꯔꯦꯁꯤ ꯆꯠꯄ ꯂꯩꯕꯥꯛ ꯑꯃꯗ ꯃꯤꯌꯥꯝꯒꯤ ꯃꯤꯍꯨꯠꯅ ꯉꯥꯛꯆꯒꯗꯕ ꯉꯁꯤ ꯑꯁꯤꯗꯒꯤꯗꯤ ꯌꯥꯝꯅ ꯑꯐꯕ ꯑꯃꯅꯤ꯫ ꯗꯦꯃꯣꯀ꯭ꯔꯦꯁꯤ ꯆꯠꯄ ꯂꯩꯕꯥꯛꯇꯗꯤ ꯄꯣꯄꯨꯂꯔ ꯒꯚꯔꯟꯃꯦꯟꯠ ꯍꯥꯏꯕꯁꯤ ꯇꯉꯥꯏ ꯐꯗꯦ꯫ ꯑꯗꯨꯕꯨ ꯁ꯭ꯇꯦꯠ ꯑꯁꯤꯗ ꯃꯇꯝ ꯈꯔ ꯁꯥꯡꯅ PR ꯂꯩꯈ꯭ꯔꯦ, ꯂꯩꯍꯟꯅꯤꯡꯗꯕ ꯂꯩꯕꯗꯤ ꯑꯣꯏꯔꯝꯕ ꯌꯥꯏ꯫ ꯏꯟꯗꯤꯌꯥ ꯂꯩꯉꯥꯛꯅꯁꯨ ꯇꯉꯥꯏ ꯐꯗꯅ ꯊꯝꯕ ꯑꯣꯏꯔꯝꯒꯅꯤ ꯈꯜꯂꯤ꯫ ꯑꯗꯨꯕꯨ ꯑꯣꯄꯣꯖꯤꯁꯟꯒꯤ ꯃꯥꯏꯀꯩꯗꯒꯤꯗꯤ ꯃꯁꯤꯅ ꯁꯨꯝ ꯁꯥꯡꯊꯅ ꯂꯩꯗꯧꯕ ꯑꯣꯏꯔꯗꯤ ꯑꯦꯁꯦꯝꯕ꯭ꯂꯤ ꯗꯤꯖꯣꯜꯚ ꯇꯧꯊꯣꯛꯂꯒ ꯐ꯭ꯔꯦꯁ ꯃꯦꯟꯗꯦꯠ ꯂꯧꯕꯗ ꯀꯔꯤ ꯀꯥꯏꯕ ꯂꯩ ꯍꯥꯏꯅ ꯗꯤꯃꯥꯟ ꯐꯥꯎꯕ ꯇꯧꯖꯈꯤꯕꯅꯤ ꯍꯥꯏꯈꯤ꯫ ꯑꯩꯍꯥꯛ ꯏꯁꯥꯃꯛ ꯕꯤꯖꯤꯅꯦꯁ ꯑꯦꯗꯚꯥꯏꯖꯔꯤ ꯀꯃꯤꯇꯤꯒꯤ ꯃꯦꯝꯕꯔ ꯑꯣꯏꯖꯔꯕꯁꯨ ꯉꯔꯥꯡ ꯋꯥꯁꯛꯂꯒ ꯉꯁꯤ ꯑꯦꯁꯦꯝꯕ꯭ꯂꯤ ꯁꯦꯁꯟ ꯀꯧꯔꯛꯄꯅ ꯃꯔꯝ ꯑꯣꯏꯔꯒ, ꯍꯥꯏꯕꯗꯤ ꯉꯝꯈꯤꯗ꯭ꯔꯦ꯫ ꯑꯗꯨꯕꯨ ꯑꯩꯈꯣꯏꯅ ꯈꯟꯖꯕ ꯑꯃꯗꯤ ꯀꯔꯅꯥꯇꯀꯥ ꯑꯃꯁꯨꯡ ꯒꯣꯋꯥꯗꯁꯨ ꯊꯣꯛꯈꯤꯕꯒ ꯃꯔꯤ ꯂꯩꯅꯅ ꯑꯦꯁ.ꯑꯥꯔ. ꯕꯣꯝꯃꯥꯏꯒꯤ ꯀꯦꯁꯇ ꯄꯤꯈꯤꯕ ꯋꯥꯌꯦꯜꯒꯤ ꯃꯇꯨꯡ ꯏꯟꯅ ꯐ꯭ꯂꯣꯔ ꯇꯦꯁ ꯇꯧꯗꯨꯅ ꯂꯩꯉꯥꯛ ꯑꯁꯤ ꯂꯩꯔꯦ ꯍꯥꯏꯕ ꯑꯃ ꯍꯥꯟꯅ ꯆꯪꯕ꯭ꯔꯥ ꯈꯜꯂꯤ꯫ ꯂꯩꯉꯥꯛ ꯑꯗꯨꯒꯤ ꯗꯣꯀꯨꯃꯦꯟ ꯑꯃ ꯑꯣꯏꯔꯤꯕ ꯒꯕꯔꯅꯔꯒꯤ ꯑꯦꯗ꯭ꯔꯦꯁ ꯑꯁꯤ ꯂꯩꯉꯥꯛ ꯑꯗꯨꯅ ꯀꯟꯐꯤꯗꯦꯟꯁ ꯃꯣꯁꯟꯗ ꯄꯥꯁ ꯇꯧꯔꯕ ꯃꯇꯨꯡꯗ ꯄꯤꯒꯗꯕ꯭ꯔꯥ ꯈꯟꯖꯕꯅꯤ꯫ ꯑꯗꯨꯕꯨ ꯃꯅꯤꯄꯨꯔꯒꯤ ꯑꯣꯏꯔꯤꯕ ꯐꯤꯕꯝ ꯑꯁꯤꯗ ꯍꯪꯕ ꯐꯥꯎꯕ ꯍꯪꯗ꯭ꯔꯕꯅꯤ ꯍꯥꯏꯈꯤ꯫ ꯕꯤꯖꯦꯄꯤꯒꯤ ꯁꯤꯑꯦꯝꯁꯨ ꯁꯤꯜꯂꯦ, ꯀꯣꯡꯒ꯭ꯔꯦꯁ ꯄ꯭ꯔꯁꯤꯗꯦꯟꯠꯁꯨ ꯁꯤꯜꯂꯦ꯫ ꯑꯣꯀ꯭ꯔꯝ ꯏꯕꯣꯕꯤꯕꯨ ꯀꯣꯡꯒ꯭ꯔꯦꯁ ꯄ꯭ꯔꯁꯤꯗꯦꯟꯠ ꯍꯥꯞꯂꯛꯈ꯭ꯔꯦ꯫ ꯀꯨꯝꯖꯥ 2022ꯒꯤ ꯐꯦꯕ꯭ꯔꯨꯋꯥꯔꯤ ꯑꯃꯁꯨꯡ ꯃꯥꯔꯆꯇ ꯇꯥꯡꯀꯛ ꯑꯅꯤ ꯊꯣꯛꯅ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯇꯨꯡꯗꯒꯤ ꯂꯤꯡꯂꯛꯈꯤꯕ ꯑꯦꯁꯦꯝꯕ꯭ꯂꯤ ꯑꯁꯤꯒꯤ ꯃꯇꯝ ꯂꯣꯏꯔꯒꯗꯕ ꯆꯍꯤ ꯑꯃꯔꯣꯝꯗ ꯉꯥꯏꯁꯤꯜꯂꯛꯂꯕ ꯇꯥꯟꯖꯥꯗ ꯐꯦꯕ꯭ꯔꯨꯋꯥꯔꯤ 13, 2025ꯗꯒꯤ ꯁꯁꯄꯦꯟꯗꯦꯗ ꯑꯦꯅꯤꯃꯦꯁꯟꯗ ꯊꯝꯂꯛꯈꯤꯕ ꯑꯦꯁꯦꯝꯕ꯭ꯂꯤꯕꯨ ꯉꯔꯥꯡ ꯍꯤꯡꯒꯠꯍꯜꯂꯒ ꯃꯤꯈꯜ ꯑꯁꯤꯒꯤ ꯃꯇꯨꯡꯗ ꯂꯤꯡꯕ ꯂꯩꯉꯥꯛꯄꯨ ꯂꯨꯆꯤꯡꯈꯤꯕ ꯆꯤꯐ ꯃꯤꯅꯤꯁꯇꯔ ꯕꯤꯔꯦꯟꯒꯤ ꯃꯍꯨꯠꯇ ꯌꯨꯝꯅꯥꯝ ꯈꯦꯝꯆꯥꯟꯕꯨ ꯆꯤꯐ ꯃꯤꯅꯤꯁꯇꯔ ꯑꯣꯏꯅ ꯋꯥꯁꯛ ꯂꯧꯈ꯭ꯔꯕ ꯃꯇꯨꯡꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, ꯑꯦꯝꯄꯤꯁꯤꯁꯤꯗꯁꯨ ꯈ꯭ꯋꯥꯏꯗꯒꯤ ꯆꯥꯎꯅ ꯑꯍꯣꯡꯕ ꯂꯥꯛꯈ꯭ꯔꯦ꯫ ꯉꯁꯤ ꯑꯣꯜ ꯏꯟꯗꯤꯌꯥ ꯀꯣꯡꯒ꯭ꯔꯦꯁ ꯀꯃꯤꯇꯤ, ꯑꯦꯑꯥꯏꯁꯤꯁꯤꯒꯤ ꯖꯦꯅꯔꯦꯜ ꯁꯦꯀ꯭ꯔꯦꯇꯔꯤ ꯑꯣꯏꯔꯤꯕ ꯀꯦ.ꯁꯤ. ꯚꯦꯅꯨꯒꯣꯄꯥꯜ ꯑꯦꯝꯄꯤꯅ ꯏꯕꯣꯕꯤꯕꯨ ꯉꯥꯛꯄꯤꯒꯅꯤ꯫ ꯑꯦꯝꯄꯤꯅ ꯊꯣꯔꯛꯄ ꯆꯦꯔꯣꯜ ꯑꯃꯗ ꯆꯤꯐ ꯃꯤꯅꯤꯁꯇꯔ ꯑꯍꯨꯝꯂꯛ ꯑꯣꯏꯔꯝꯂꯕ ꯃꯇꯨꯡꯗ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯤꯗꯔ ꯑꯣꯏꯔꯛꯈꯤꯕ ꯑꯣꯀ꯭ꯔꯝ ꯏꯕꯣꯕꯤꯕꯨ ꯑꯦꯝꯄꯤꯁꯤꯁꯤꯒꯤ ꯄ꯭ꯔꯁꯤꯗꯦꯟꯠ ꯑꯣꯏꯅ ꯑꯦꯄꯣꯏꯟꯠꯃꯦꯟꯠ ꯄꯤꯔꯛꯈ꯭ꯔꯦ꯫ ꯑꯁꯤꯅ ꯊꯣꯔꯛꯄ ꯆꯦꯔꯣꯜ ꯑꯁꯤꯒꯤ ꯃꯇꯨꯡ ꯏꯟꯅ ꯑꯣꯀ꯭ꯔꯝ ꯏꯕꯣꯕꯤꯅ ꯑꯦꯝꯄꯤꯁꯤꯁꯤꯒꯤ ꯄ꯭ꯔꯁꯤꯗꯦꯟꯠ ꯑꯣꯏꯔꯒ ꯐꯝ ꯑꯁꯤꯕꯨ ꯄꯨꯔꯛꯈꯤꯕ ꯀꯩꯁꯥꯝ ꯃꯦꯘꯆꯟꯗ꯭ꯔ ꯑꯦꯝꯑꯦꯜꯑꯦꯕꯨ ꯁꯤꯑꯦꯜꯄꯤꯒꯤ ꯂꯤꯗꯔ ꯑꯣꯏꯅ ꯑꯦꯄꯣꯏꯟꯠꯃꯦꯟꯠ ꯄꯤꯔꯛꯈ꯭ꯔꯦ꯫ ꯑꯗꯨꯒ ꯄꯥꯔꯇꯤ ꯑꯁꯤꯒꯤ ꯁꯤꯅꯤꯌꯔ ꯑꯦꯝꯑꯦꯜꯑꯦ ꯑꯃ ꯑꯣꯏꯔꯛꯂꯤꯕ ꯀꯦ ꯔꯟꯖꯤꯠ ꯍꯥꯟꯅꯗꯒꯤ ꯄꯨꯔꯛꯄ ꯁꯤꯑꯦꯜꯄꯤꯒꯤ ꯗꯤꯄꯨꯇꯤ ꯂꯤꯗꯔ ꯑꯣꯏꯅ ꯑꯦꯄꯣꯏꯟꯠꯃꯦꯟꯠ ꯄꯤꯔꯛꯈ꯭ꯔꯦ꯫ ꯆꯦꯔꯣꯜ ꯑꯁꯤꯒꯤ ꯃꯇꯨꯡ ꯏꯟꯅ ꯑꯦꯛꯁ ꯑꯦꯝꯑꯦꯜꯑꯦ ꯚꯤꯛꯇꯔ ꯀꯩꯁꯤꯡ ꯑꯃꯁꯨꯡ ꯃꯪꯒꯥꯕꯥꯏ ꯐꯩꯅ ꯑꯦꯝꯄꯤꯁꯤꯁꯤꯒꯤ ꯋꯥꯔꯀꯤꯡ ꯄ꯭ꯔꯁꯤꯗꯦꯟꯠꯁꯤꯡ ꯑꯣꯏꯔꯒꯅꯤ, ꯑꯗꯨꯒ ꯑꯦꯛꯁ ꯑꯦꯝꯑꯦꯜꯑꯦ ꯑꯦꯝꯗꯤ ꯐꯖꯨꯔ ꯔꯍꯤꯝꯅ ꯇ꯭ꯔꯦꯖꯔꯔ ꯑꯣꯏꯔꯒ ꯑꯦꯝꯑꯦꯜꯑꯦ ꯇꯤꯑꯩꯆ ꯂꯣꯀꯦꯁꯣꯔꯕꯨꯅ ꯀꯦꯝꯄꯦꯟ ꯀꯃꯤꯇꯤꯒꯤ ꯆꯦꯌꯔꯄꯥꯔꯁꯟ ꯑꯣꯏꯅ ꯈꯜꯂꯛꯈ꯭ꯔꯦ꯫ ꯂꯣꯏꯅꯅ ꯃꯤꯅꯤꯁꯇꯔ ꯑꯣꯏꯔꯝꯕꯇ ꯅꯠꯇꯅ ꯀꯣꯡꯒ꯭ꯔꯦꯁ ꯄ꯭ꯔꯁꯤꯗꯦꯟꯠꯁꯨ ꯑꯣꯏꯔꯝꯂꯕ ꯃꯣꯏꯔꯥꯡꯊꯦꯝ ꯑꯣꯀꯦꯟꯗ꯭ꯔꯣꯕꯨꯅ ꯏꯂꯦꯛꯁꯟ ꯀꯃꯤꯇꯤꯒꯤ ꯆꯦꯌꯥꯔꯄꯔꯁꯟ ꯑꯣꯏꯅ ꯑꯦꯄꯣꯏꯟꯠꯃꯦꯟꯠ ꯄꯤꯔꯛꯈ꯭ꯔꯦ꯫ ꯆꯦꯔꯣꯜ ꯑꯁꯤꯒꯤ ꯃꯇꯨꯡ ꯏꯟꯅ ꯅꯧꯅ MPCCꯒꯤ ꯄ꯭ꯔꯁꯤꯗꯦꯟꯠ ꯌꯥꯎꯅ ꯑꯦꯄꯣꯏꯟꯠꯃꯦꯟꯠ ꯄꯤꯔꯛꯈ꯭ꯔꯕ ꯐꯝꯁꯤꯡ ꯑꯁꯤ ꯈꯨꯗꯛꯇꯒꯤ ꯆꯠꯅꯕ ꯍꯧꯔꯒꯅꯤ ꯍꯥꯏꯔꯤ꯫ ꯄꯟꯕ ꯌꯥꯕꯗꯤ ꯃꯊꯪ ꯆꯍꯤ 2027ꯀꯤ ꯃꯥꯔꯆꯀꯤ ꯑꯍꯨꯝꯁꯨꯕ ꯆꯌꯣꯜ ꯐꯥꯎꯕꯒꯤ ꯃꯅꯨꯡꯗ ꯄꯥꯡꯊꯣꯛꯐꯝ ꯊꯣꯛꯂꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯏꯂꯦꯛꯁꯟ ꯄꯥꯡꯊꯣꯛꯇꯨꯅ ꯃꯁꯤꯒꯤ ꯊꯕꯛ ꯊꯧꯔꯝ ꯄꯨꯝꯅꯃꯛ ꯂꯣꯏꯁꯤꯟꯐꯝ ꯊꯣꯛꯂꯤꯕꯅꯤ꯫ ꯆꯤꯐ ꯃꯤꯅꯤꯁꯇꯔꯒꯤ ꯀꯃꯤꯁꯅꯔ, ꯁꯦꯀ꯭ꯔꯦꯇꯔꯤ, ꯖꯣꯏꯟꯠ ꯁꯦꯀ꯭ꯔꯦꯇꯔꯤ ꯑꯃꯁꯨꯡ OSD ꯍꯥꯞꯈ꯭ꯔꯦ꯫ ꯏꯝꯐꯥꯜꯒꯤ ꯂꯣꯛ ꯚꯕꯟꯗ ꯉꯔꯥꯡ ꯅꯨꯃꯤꯗꯥꯡꯋꯥꯏꯔꯝꯗ ꯌꯨꯝꯅꯥꯝ ꯈꯦꯝꯆꯥꯟꯕꯨ ꯆꯤꯐ ꯃꯤꯅꯤꯁꯇꯔ ꯑꯣꯏꯅ ꯋꯥꯁꯛ ꯂꯧꯈꯤꯕꯒ ꯂꯣꯏꯅꯅ ꯃꯍꯥꯛꯀꯤ ꯗꯤꯄꯨꯇꯤ ꯆꯤꯐ ꯃꯤꯅꯤꯁꯇꯔ ꯑꯅꯤ ꯑꯃꯁꯨꯡ ꯀꯦꯕꯤꯅꯦꯠ ꯃꯤꯅꯤꯁꯇꯔ ꯑꯅꯤ ꯋꯥꯁꯛ ꯂꯧꯗꯨꯅ ꯑꯅꯧꯕ ꯂꯩꯉꯥꯛ ꯂꯤꯡꯈ꯭ꯔꯕ ꯃꯇꯨꯡꯗ ꯃꯅꯤꯄꯨꯔ ꯂꯩꯉꯥꯛꯀꯤ Department of Personnel and Administrative Reforms Personnel Divisionꯗꯒꯤ ꯊꯣꯔꯛꯄ ꯑꯅꯧꯕ ꯂꯩꯉꯥꯛꯀꯤ ꯑꯍꯥꯟꯕ ꯇ꯭ꯔꯥꯟꯁꯐꯔ ꯑꯃꯁꯨꯡ ꯄꯣꯁꯇꯤꯡꯒꯤ ꯑꯣꯔꯗꯔ ꯑꯃꯗ ꯂꯩꯉꯥꯛꯀꯤ Commissioner cum Secretary, Home, Relief and Disaster Management, Works, Special Secretary, Vigilance and Anti Corruption ꯑꯃꯁꯨꯡ ꯃꯅꯤꯄꯨꯔ ꯚꯕꯟ ꯅ꯭ꯌꯨ ꯗꯦꯜꯂꯤꯒꯤ OSD ꯑꯣꯏꯔꯛꯈꯤꯕ N Ashok Kumar IASꯕꯨ ꯀꯃꯤꯁꯅꯔ two chief minister ꯑꯣꯏꯍꯟꯈ꯭ꯔꯦ ꯍꯥꯏꯔꯤ꯫ ꯑꯗꯨꯒ ꯂꯩꯉꯥꯛꯀꯤ Secretary, MAOBC and AC ꯑꯣꯏꯔꯛꯈꯤꯕ ꯑꯃꯁꯨꯡ ꯁ꯭ꯄꯦꯁꯦꯜ ꯁꯦꯀ꯭ꯔꯦꯇꯔꯤ ꯄ꯭ꯂꯥꯅꯤꯡ ꯅꯥꯍꯤꯜꯊꯥꯡ ꯇꯦꯂꯤꯌꯟ IASꯕꯨꯅ ꯁꯦꯀ꯭ꯔꯦꯇꯔꯤ ꯑꯣꯐ ꯆꯤꯐ ꯃꯤꯅꯤꯁꯇꯔ ꯑꯣꯏꯍꯟꯈ꯭ꯔꯦ꯫ ꯑꯗꯨꯒ ꯖꯣꯏꯟꯠ ꯁꯦꯀ꯭ꯔꯦꯇꯔꯤ ꯂꯦꯟ ꯔꯤꯁꯣꯔꯁꯦꯁ ꯑꯃꯁꯨꯡ ꯁꯦꯀ꯭ꯔꯦꯇꯔꯤ ꯁ꯭ꯇꯦꯠ ꯏꯂꯦꯛꯁꯟ ꯀꯃꯤꯁꯟ ꯑꯃꯗꯤ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ OSD ꯌꯨꯝꯅꯥꯝ ꯅꯦꯁꯅꯦꯜ MCSꯕꯨꯅ ꯃꯍꯥꯛꯅ ꯄꯨꯔꯛꯂꯤꯕ ꯐꯝꯁꯤꯡ ꯑꯁꯤꯒꯤ ꯃꯊꯛꯇ Joint Secretary to Chief Minister ꯑꯣꯏꯍꯟꯈꯤꯕꯒ ꯂꯣꯏꯅꯅ ꯗꯤꯔꯦꯛꯇꯔ RD&PR ꯑꯃꯁꯨꯡ ꯏꯟꯆꯥꯔꯖ ꯗꯤꯔꯦꯛꯇꯔ SIRD Kh. Umananda FCSꯕꯨꯅ ꯃꯍꯥꯛꯀꯤ ꯐꯝ ꯑꯅꯤꯁꯤꯒꯤ ꯃꯊꯛꯇ ꯑꯍꯦꯟꯕ ꯑꯣꯏꯅ OSD two chief minister ꯑꯣꯏꯍꯜꯂꯦ ꯍꯥꯏꯔꯤ꯫ ꯌꯨꯝꯊꯪꯅꯕ ꯅꯥꯒꯥꯂꯦꯟꯒꯤꯗꯤ ꯗꯤꯁꯇ꯭ꯔꯤꯛ ꯇꯔꯨꯛꯇ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜ ꯑꯣꯊꯣꯔꯤꯇꯤ ꯁꯦꯝꯕꯒꯤ ꯈꯨꯌꯦꯛ ꯄꯤꯅꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯀꯨꯝꯖꯥ 1957ꯀꯤ ꯗꯤꯁꯦꯝꯕꯔ 1ꯗ ꯑꯁꯥꯝꯒꯤ ꯅꯥꯒꯥ ꯍꯤꯜ ꯗꯤꯁꯇ꯭ꯔꯤꯛ ꯑꯣꯏꯅ ꯂꯩꯔꯝꯕꯗꯒꯤ ꯍꯧꯖꯤꯛꯀꯤ ꯅꯥꯒꯥꯂꯦꯟ ꯑꯁꯤ ꯑꯣꯏꯔꯛꯈꯤꯕꯒ ꯂꯣꯏꯅꯅ ꯃꯅꯤꯄꯨꯔꯗꯒꯤ ꯆꯍꯤ 8 ꯉꯟꯈꯠꯅ ꯀꯨꯝꯖꯥ 1963ꯒꯤ ꯗꯤꯁꯦꯝꯕꯔꯗ ꯂꯩꯕꯥꯛ ꯑꯁꯤꯒꯤ ꯃꯄꯨꯡ ꯐꯥꯕ ꯁ꯭ꯇꯦꯠ 16ꯁꯨꯕ ꯁ꯭ꯇꯦꯠ ꯑꯣꯏꯔꯛꯈꯤꯕ ꯅꯥꯒꯥꯂꯦꯟꯒꯤ ꯄꯨꯋꯥꯔꯤꯗ ꯁꯅꯥꯒꯤ ꯃꯌꯦꯛꯅ ꯏꯗꯨꯅ ꯂꯩꯍꯧꯔꯒꯗꯕ ꯊꯧꯗꯣꯛ ꯑꯃꯗ ꯉꯁꯤ ꯅꯥꯒꯥꯂꯦꯟꯒꯤ ꯆꯤꯐ ꯃꯤꯅꯤꯁꯇꯔ ꯑꯦꯟ.ꯏ. ꯄꯤꯑꯣ ꯑꯃꯁꯨꯡ ꯍꯣꯝ ꯃꯤꯅꯤꯁꯇꯔ ꯑꯃꯤꯠ ꯁꯥꯍꯅ ꯅꯥꯒꯥꯂꯦꯟꯒꯤ ꯗꯤꯁꯇ꯭ꯔꯤꯛ ꯇꯔꯨꯛꯇ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜ ꯑꯣꯊꯣꯔꯤꯇꯤ ꯁꯦꯝꯅꯕꯒꯤ ꯈꯨꯌꯦꯛ ꯄꯤꯅꯈ꯭ꯔꯦ꯫ ꯍꯧꯖꯤꯛ ꯂꯩꯔꯤꯕ ꯅꯥꯒꯥꯂꯦꯟꯒꯤ ꯑꯄꯨꯟꯕ ꯗꯤꯁꯇ꯭ꯔꯤꯛ 17 ꯑꯗꯨꯒ ꯆꯨꯃꯨꯀꯦꯗꯤꯃꯥ, ꯗꯤꯃꯥꯄꯨꯔ, ꯀꯤꯐꯤꯔꯦ, ꯀꯣꯍꯤꯃꯥ, ꯂꯣꯡꯂꯦꯟ, ꯃꯦꯂꯨꯔꯤ, ꯃꯀꯣꯛꯆꯨꯡ, ꯃꯣꯅ꯭ꯌꯨꯂꯦꯟ, ꯅꯣꯛꯂꯥꯛ, ꯄꯦꯔꯦꯟ, ꯐꯦꯛ, ꯁꯃꯥꯇꯨꯔ, ꯇꯨꯌꯦꯟꯁꯥꯡ, ꯁꯦꯃꯤꯅ꯭ꯌꯨ, ꯔꯦꯈꯥ ꯑꯃꯁꯨꯡ ꯖꯨꯟꯍꯦꯕꯦꯇꯣꯅꯤ꯫ ꯑꯗꯨꯕꯨ ꯉꯁꯤ ꯈꯨꯌꯦꯛ ꯄꯤꯅꯈꯤꯕꯒꯤ ꯃꯇꯨꯡ ꯏꯟꯅ ꯅꯥꯒꯥꯂꯦꯟꯒꯤ ꯑꯄꯨꯟꯕ ꯗꯤꯁꯇ꯭ꯔꯤꯛ 17 ꯑꯁꯤꯒꯤ ꯃꯅꯨꯡꯗꯒꯤ ꯀꯥꯐꯤꯌꯦ, ꯂꯣꯡꯂꯦꯟ, ꯃꯣꯟ, ꯅꯣꯛꯂꯥꯛ, ꯁꯃꯥꯇꯣꯔ ꯑꯃꯁꯨꯡ ꯇꯨꯌꯦꯟꯁꯥꯡꯒꯤ ꯑꯣꯏꯅ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜ ꯑꯣꯊꯣꯔꯤꯇꯤ ꯂꯩꯍꯜꯂꯒꯅꯤ꯫ ꯋꯥꯐꯝ ꯑꯁꯤ ꯉꯁꯤ ꯅ꯭ꯌꯨ ꯗꯦꯜꯂꯤꯗ ꯍꯣꯝ ꯃꯤꯅꯤꯁꯇꯔ ꯑꯃꯤꯠ ꯁꯥꯍ ꯗꯤꯁꯇ꯭ꯔꯤꯛ ꯇꯔꯨꯛ ꯑꯁꯤꯒꯤ ꯇꯣꯉꯥꯟ ꯇꯣꯉꯥꯟ ꯂꯩꯉꯥꯛꯂꯣꯟ ꯄꯤꯕꯤꯅꯕ ꯑꯀꯟꯕ ꯈꯣꯡꯖꯪꯁꯤꯡ ꯆꯪꯁꯤꯜꯂꯛꯈꯤꯕ ꯏꯁꯇꯔꯟ ꯅꯥꯒꯥꯂꯦꯟ ꯄꯤꯄꯜꯁ ꯑꯣꯔꯒꯅꯥꯏꯖꯦꯁꯟ, ENPOꯒꯤ ꯂꯨꯆꯤꯡꯕꯁꯤꯡ ꯑꯃꯁꯨꯡ ꯅꯥꯒꯥꯂꯦꯟ ꯂꯩꯉꯥꯛꯀꯤ ꯆꯤꯐ ꯃꯤꯅꯤꯁꯇꯔ ꯅꯩꯐꯤꯌꯨ ꯔꯤꯑꯣ ꯑꯍꯨꯝꯒꯤ ꯃꯔꯛꯇ ꯈꯨꯌꯦꯛ ꯄꯤꯅꯗꯨꯅ ꯌꯥꯅꯈꯤꯕꯅꯤ꯫ ꯄꯟꯕ ꯌꯥꯕꯗꯤ ꯉꯁꯤꯗꯒꯤ ꯆꯍꯤ 12ꯔꯣꯝꯒꯤ ꯃꯃꯥꯡꯗꯒꯤ ENPOꯅ ꯃꯈꯣꯏꯒꯤ ꯗꯤꯁꯇ꯭ꯔꯤꯛ ꯇꯔꯨꯛ ꯑꯁꯤꯒꯤꯗꯃꯛ ꯇꯣꯉꯥꯟꯕ ꯂꯩꯉꯥꯛꯂꯣꯟ ꯑꯃ ꯄꯤꯅꯕꯒꯤ ꯑꯀꯟꯕ ꯗꯤꯃꯥꯟ ꯇꯧꯗꯨꯅ ꯂꯥꯛꯈꯤꯕꯅꯤ꯫ ꯗꯤꯃꯥꯟ ꯑꯁꯤ ꯊꯕꯛꯇ ꯑꯣꯟꯊꯣꯛꯇꯦ ꯍꯥꯏꯗꯨꯅ ENPOꯅ ꯅꯥꯒꯥꯂꯦꯟꯗ ꯄꯥꯡꯊꯣꯛꯄ ꯃꯤꯈꯜꯁꯤꯡꯗ ꯐꯥꯎꯕ ꯕꯣꯏꯀꯣꯠ ꯇꯧꯗꯨꯅ ꯂꯥꯛꯈꯤꯕꯅꯤ꯫ ꯑꯗꯨꯝ ꯑꯣꯏꯅꯃꯛ, ꯉꯁꯤ ꯈꯨꯌꯦꯛ ꯄꯤꯅꯔꯕ ꯃꯇꯨꯡꯗ ꯉꯁꯤ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯗ, ꯆꯍꯤ 12ꯔꯣꯝꯒꯤ ꯃꯇꯨꯡꯗ ꯉꯁꯤꯗꯤ ENPO ꯑꯃꯁꯨꯡ ꯅꯥꯒꯥꯂꯦꯟ ꯂꯩꯉꯥꯛꯀ ꯂꯣꯏꯅꯅ ꯌꯥꯅꯕ ꯑꯃ ꯄꯨꯔꯛꯄ ꯉꯝꯂꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯇꯦꯔꯤꯇꯣꯔꯤꯌꯦꯜ ꯏꯟꯇꯤꯒ꯭ꯔꯤꯇꯤ ꯑꯁꯤ ꯐꯟ ꯄꯤꯔꯒꯅꯤ ꯑꯃꯁꯨꯡ ꯄꯥꯡꯕ ꯌꯥꯕ ꯃꯇꯦꯡꯁꯤꯡ ꯄꯥꯡꯂꯒꯅꯤ ꯍꯥꯏꯈꯤ꯫ ꯃꯇꯝ ꯀꯌꯥꯒꯤ ꯃꯃꯥꯡꯗꯒꯤ ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡꯅ ENPO ꯑꯃꯁꯨꯡ ꯅꯥꯒꯥꯂꯦꯟ ꯂꯩꯉꯥꯛꯀꯤ ꯃꯔꯛꯇ ꯂꯩꯔꯛꯄ ꯑꯍꯣꯕꯁꯤꯡ ꯃꯦꯟꯁꯤꯟꯅꯕ ꯍꯣꯠꯅꯈꯤꯕꯅꯤ꯫ ꯍꯧꯖꯤꯛꯇꯤ ꯋꯥꯊꯣꯛ ꯑꯁꯤ ꯂꯣꯏꯁꯤꯜꯂꯛꯂꯦ꯫ ꯃꯁꯤꯒꯤꯗꯃꯛ ꯑꯩꯅ ꯆꯤꯐ ꯃꯤꯅꯤꯁꯇꯔ ꯅꯦꯐꯤꯌꯨ ꯔꯤꯑꯣꯕꯨ ꯊꯥꯒꯠꯂꯤ ꯑꯃꯁꯨꯡ ꯋꯥꯔꯤ ꯁꯥꯅꯕ ꯑꯁꯤꯕꯨ ꯃꯥꯏ ꯄꯥꯛꯍꯟꯕꯒꯤꯗꯃꯛ ꯃꯍꯥꯛꯀꯤ ꯃꯤꯑꯣꯏꯁꯤꯡꯕꯨꯁꯨ ꯊꯥꯒꯠꯂꯤ ꯍꯥꯏꯈꯤ꯫ ꯌꯨꯅꯤꯌꯟ ꯂꯩꯉꯥꯛꯀꯤ ꯃꯥꯏꯀꯩꯗꯒꯤ ꯏꯁꯇꯔꯟ ꯅꯥꯒꯥꯂꯦꯟꯒꯤꯗꯃꯛ ꯆꯥꯎꯈꯠ ꯊꯧꯔꯥꯡꯒꯤ ꯊꯧꯗꯥꯡ ꯂꯧꯔꯒꯅꯤ ꯍꯥꯏꯈꯤ꯫ ꯃꯤꯌꯥꯝꯒꯤ ꯂꯩꯉꯥꯛ ꯂꯥꯛꯂꯕꯅꯤꯅ ꯂꯣ ꯑꯦꯟ ꯑꯣꯔꯗꯔꯒꯤ ꯅꯤꯡꯊꯤꯅ ꯉꯥꯛꯇꯨꯅ ꯔꯨꯜ ꯑꯣꯐ ꯂꯣ ꯂꯩꯍꯟꯅꯕ ꯍꯣꯠꯅꯒꯗꯕꯅꯤ꯫ ꯃꯈꯥ ꯇꯥꯕ ꯄꯥꯎ ꯄꯤꯖꯔꯤ꯫ ꯃꯤꯌꯥꯝꯒꯤ ꯃꯤꯍꯨꯠꯅ ꯁꯦꯝꯕ ꯂꯩꯉꯥꯛ ꯑꯃ ꯂꯥꯛꯂꯕꯅꯤꯅ ꯂꯣ ꯑꯦꯟ ꯑꯣꯔꯗꯔ ꯅꯤꯡꯊꯤꯅ ꯉꯥꯛꯇꯨꯅ ꯔꯨꯜ ꯑꯣꯐ ꯂꯣ ꯂꯩꯍꯟꯅꯕ ꯍꯣꯠꯅꯕ ꯆꯪꯏ ꯑꯃꯗꯤ ꯁ꯭ꯇꯦꯠ ꯑꯁꯤꯗ ꯏꯪ ꯇꯞꯄ ꯄꯨꯔꯛꯅꯕ ꯍꯣꯠꯅꯕꯗ ꯆꯤꯡꯒꯤ ꯃꯐꯝꯁꯤꯡꯗ ꯑꯐꯕ ꯃꯈꯜꯒꯤ ꯈꯨꯠꯂꯥꯏ ꯄꯥꯏꯗꯨꯅ ꯂꯣꯅ ꯌꯥꯗꯕ ꯊꯕꯛ ꯀꯌꯥ ꯆꯠꯊꯔꯤꯕꯁꯤꯡꯒꯤ ꯃꯥꯌꯣꯛꯇ ꯃꯤꯂꯤꯇꯔꯤ ꯀ꯭ꯔꯦꯛꯗꯥꯎꯟ ꯇꯧꯗꯨꯅ ꯇꯛꯈꯥꯏꯕ ꯇꯉꯥꯏ ꯐꯗꯦ ꯍꯥꯏꯅ ꯀꯣꯡꯒ꯭ꯔꯦꯁ ꯂꯦꯖꯤꯁꯂꯦꯆꯔ ꯄꯥꯔꯇꯤꯒꯤ ꯗꯤꯄꯨꯇꯤ ꯂꯤꯗꯔꯁꯨ ꯑꯣꯏꯔꯤꯕ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯀꯦ ꯔꯟꯖꯤꯠꯅ ꯐꯣꯡꯗꯣꯛꯈ꯭ꯔꯦ꯫ ꯉꯁꯤ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝꯗ ꯆꯤꯐ ꯃꯤꯅꯤꯁꯇꯔ ꯋꯥꯏ ꯈꯦꯝꯆꯥꯟꯅ ꯄꯨꯈꯠꯂꯛꯄ ꯃꯍꯥꯛꯀꯤ ꯀꯟꯐꯤꯗꯦꯟꯁ ꯃꯣꯁꯟꯗ ꯁꯔꯨꯛ ꯌꯥꯗꯨꯅ ꯋꯥꯐꯝꯁꯤꯡ ꯑꯁꯤ ꯐꯣꯡꯗꯣꯛꯈꯤꯕꯅꯤ꯫ IMꯅ ꯅꯣꯡꯉꯥꯟꯕ ꯍꯥꯠꯈꯤꯕꯒꯤ ꯀꯦꯁ NIAꯗ ꯁꯤꯟꯅꯍꯟꯕꯤꯌꯨ ꯍꯥꯏꯔꯛꯄ ꯄꯤꯇꯤꯁꯟꯒꯤ ꯋꯥꯌꯦꯜ ꯆꯠꯊꯈꯤꯒꯅꯤ꯫ ꯏꯝꯐꯥꯜ ꯋꯦꯁꯀꯤ ꯁꯤꯡꯖꯃꯩ PSꯅ ꯀꯣꯜꯂꯤꯕ ꯀ꯭ꯋꯥꯀꯩꯊꯦꯜ ꯀꯣꯟꯖꯦꯡ ꯂꯩꯀꯥꯏꯗꯒꯤ ꯑꯀꯣꯏꯖꯝ ꯅꯣꯡꯉꯥꯟꯕ ꯑꯄꯣꯛꯄ ꯂꯩꯈꯤꯗ꯭ꯔꯕ AK ꯂꯥꯟꯉꯝꯕꯨ NSCN-IMꯒꯤ ꯃꯁꯛ ꯅꯥꯏꯕ ꯀꯦꯗꯔ ꯑꯃ ꯌꯥꯎꯅ ꯃꯤꯑꯣꯏ ꯈꯔꯅ ꯇꯝꯊꯤꯅ ꯍꯥꯠꯂꯒ ꯊꯝꯂꯝꯕꯗꯒꯤ ꯐꯦꯕ꯭ꯔꯨꯋꯥꯔꯤ 12, 2023 ꯀꯥꯡꯄꯣꯛꯄꯤ PSꯀ ꯀꯤꯂꯣꯃꯤꯇꯔ 3 ꯂꯣꯝꯗꯃꯛ ꯂꯥꯞꯅꯅ ꯂꯩꯕ ꯆꯉꯧꯕꯨꯡ ꯈꯨꯜꯒꯤ ꯃꯐꯝ ꯑꯃꯗꯒꯤ ꯐꯪꯈꯤꯕꯒꯤ ꯃꯇꯥꯡꯗ ꯀꯥꯡꯄꯣꯛꯄꯤ PSꯅ ꯀꯦꯁ ꯑꯃ ꯂꯧꯈꯠꯂꯕꯁꯨ, ꯀꯦꯁ ꯑꯗꯨ NIAꯗ ꯁꯤꯟꯅꯗꯨꯅ ꯏꯟꯚꯦꯁꯇꯤꯒꯦꯁꯟ ꯆꯠꯊꯕꯤꯌꯨ ꯍꯥꯏꯅ ꯃꯅꯤꯄꯨꯔ ꯂꯩꯉꯥꯛꯀꯤ ꯃꯥꯏꯀꯩꯗꯒꯤ ꯍꯥꯏꯖꯔꯕ ꯐꯥꯎꯕꯗ NIAꯅ ꯍꯧꯖꯤꯛ ꯐꯥꯎꯕꯗ ꯀꯦꯁ ꯂꯧꯈꯠꯂꯨ ꯌꯥꯗꯕꯗꯒꯤ ꯃꯥꯌꯣꯛꯇ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯄ ꯄꯤꯇꯤꯁꯟꯒꯤ ꯋꯥꯌꯦꯜ ꯃꯈꯥ ꯇꯥꯅ ꯆꯠꯊꯈꯤꯒꯗꯧꯔꯤ꯫ ꯋꯥꯀꯠ ꯑꯁꯤ ꯂꯩꯈꯤꯗ꯭ꯔꯕꯒꯤ ꯑꯄꯣꯛꯄꯤ ꯑꯀꯣꯏꯖꯝ ꯁꯥꯟꯇꯤꯕꯂꯥ, 78ꯅ ꯄꯤꯇꯤꯁꯅꯔ ꯑꯣꯏꯗꯨꯅ ꯌꯨꯅꯤꯌꯟ ꯑꯣꯐ ꯏꯟꯗꯤꯌꯥꯒꯤ ꯃꯍꯨꯠ ꯁꯤꯟꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯣꯝ ꯁꯦꯀ꯭ꯔꯦꯇꯔꯤ, ꯃꯅꯤꯄꯨꯔ ꯂꯩꯉꯥꯛꯀꯤ ꯃꯍꯨꯠ ꯁꯤꯟꯕ ꯀꯃꯤꯁꯅꯔ ꯍꯣꯝ ꯑꯃꯁꯨꯡ NIAꯒꯤ ꯗꯤꯔꯦꯛꯇꯔ ꯖꯦꯅꯦꯔꯦꯜꯕꯨ ꯔꯦꯁꯄꯣꯟꯗꯦꯟꯠꯁꯤꯡ ꯑꯣꯏꯍꯜꯂꯒ ꯃꯈꯣꯏ ꯑꯍꯨꯝꯒꯤ ꯃꯊꯛꯇ ꯁꯦꯞꯇꯦꯝꯕꯔ ꯁꯦꯞꯇꯦꯝꯕꯔ 4, 2024ꯗ ꯐꯥꯏꯜ ꯇꯧꯔꯛꯈꯤꯕꯅꯤ ꯍꯥꯏꯔꯤ꯫ ꯅꯦꯝꯆꯥ ꯀꯤꯞꯒꯦꯟꯅ ꯂꯩꯉꯥꯛ ꯁꯦꯝꯕ ꯌꯥꯎꯕꯒꯤ ꯃꯥꯌꯣꯛꯇ ꯈꯝ ꯊꯦꯡꯅ ꯁꯥꯎꯔꯦ, ꯇꯣꯇꯦꯜ ꯁꯠꯗꯥꯎꯟ ꯂꯥꯎꯊꯣꯛꯈ꯭ꯔꯦ, ꯕꯣꯏꯀꯣꯠ ꯇꯧꯔꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯉꯔꯥꯡ ꯆꯤꯐ ꯃꯤꯅꯤꯁꯇꯔ ꯈꯦꯝꯆꯥꯟꯅ ꯂꯨꯆꯤꯡꯕ ꯑꯅꯧꯕ ꯂꯩꯉꯥꯛ ꯋꯥꯁꯛ ꯂꯧꯕꯗ ꯀꯥꯡꯄꯣꯛꯄꯤ ꯑꯦꯁꯦꯝꯕ꯭ꯂꯤ ꯀꯟꯁꯇꯤꯇ꯭ꯋꯦꯟꯁꯤꯒꯤ MLA Nemcha ꯀꯤꯞꯒꯦꯟꯅ ꯗꯤꯄꯨꯇꯤ ꯆꯤꯐ ꯃꯤꯅꯤꯁꯇꯔ ꯑꯣꯏꯅ ꯋꯥꯁꯛ ꯂꯧꯈꯤꯕꯕꯨ ꯌꯥꯅꯤꯡꯗꯕ ꯐꯣꯡꯗꯣꯛꯇꯨꯅ ꯉꯔꯥꯡ ꯅꯨꯃꯤꯗꯥꯡꯃꯛ ꯃꯍꯥꯛꯅ ꯂꯩꯔꯤꯕ ꯅ꯭ꯌꯨ ꯗꯦꯜꯂꯤꯒꯤ ꯃꯅꯤꯄꯨꯔ ꯚꯕꯟꯒꯤ ꯒꯦꯠꯇ ꯀꯨꯀꯤ ꯖꯣꯒꯤ ꯃꯤꯑꯣꯏꯁꯤꯡ ꯊꯣꯝꯖꯤꯜꯂꯛꯇꯨꯅ ꯄꯦꯟꯗꯕ ꯈꯣꯜꯂꯥꯎꯁꯤꯡ ꯂꯥꯎꯈ꯭ꯔꯦ꯫ ꯃꯐꯝ ꯑꯗꯨꯗ ꯈꯛꯇ ꯅꯠꯇꯅ ꯀꯥꯡꯄꯣꯛꯄꯤ ꯗꯤꯁꯇ꯭ꯔꯤꯛꯀꯤ ꯁꯥꯏꯈꯨꯜ ꯑꯃꯁꯨꯡ ꯆꯨꯔꯆꯥꯟꯄꯨꯔ ꯗꯤꯁꯇ꯭ꯔꯤꯛꯀꯤ ꯇꯨꯏꯕꯣꯡꯗꯁꯨ ꯈꯨꯗꯛꯇꯒꯤ ꯂꯝꯕꯤꯗ ꯎ ꯋꯥ ꯄꯩꯁꯤꯟꯗꯨꯅ ꯃꯩ ꯊꯥꯗꯨꯅ ꯊꯤꯡꯖꯤꯟꯕꯒ ꯂꯣꯏꯅꯅ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯒꯤ ꯄꯥꯎ, ꯚꯤꯗꯤꯑꯣ ꯑꯃꯁꯨꯡ ꯐꯣꯇꯣꯁꯤꯡ ꯁꯣꯁꯤꯌꯦꯜ ꯃꯤꯗꯤꯌꯥꯒꯤ ꯇꯣꯉꯥꯟ ꯇꯣꯉꯥꯟꯕ ꯄ꯭ꯂꯦꯠꯐꯣꯔꯝꯁꯤꯡꯗ ꯚꯥꯏꯔꯦꯜ ꯑꯣꯏꯔꯛꯈ꯭ꯔꯦ꯫ ꯅꯥꯀꯜ ꯑꯃꯔꯣꯝꯗ ꯆꯨꯔꯆꯥꯟꯄꯨꯔ ꯗꯤꯁꯇ꯭ꯔꯤꯛꯀꯤ ꯕꯦꯁ ꯇꯧꯕ ꯀꯨꯀꯤ ꯁ꯭ꯇꯨꯗꯦꯟꯠꯁ ꯑꯣꯔꯒꯅꯥꯏꯖꯦꯁꯟꯒꯤ ꯆꯦꯔꯣꯜ ꯑꯃꯅ ꯅꯦꯝꯆꯥ ꯀꯤꯞꯒꯦꯟꯒꯤ ꯃꯥꯌꯣꯛꯇ ꯌꯥꯅꯤꯡꯗꯕ ꯐꯣꯡꯗꯣꯛꯇꯨꯅ ꯆꯨꯔꯆꯥꯟꯄꯨꯔ ꯗꯤꯁꯇ꯭ꯔꯤꯛꯇ ꯍꯌꯦꯡ ꯅꯣꯡꯌꯥꯏ ꯃꯇꯨꯡꯗꯒꯤ ꯍꯧꯔꯒ ꯄꯨꯡ 24ꯒꯤ ꯇꯣꯇꯦꯜ ꯁꯠꯗꯥꯎꯟꯒꯤ ꯈꯣꯡꯖꯪ ꯆꯨꯔꯆꯥꯟꯄꯨꯔ ꯗꯤꯁꯇ꯭ꯔꯤꯛ ꯁꯤꯟꯕ ꯊꯨꯡꯅ ꯆꯪꯁꯤꯟꯒꯅꯤ ꯍꯥꯏꯔꯤ꯫ ꯑꯃꯔꯣꯝꯗ ꯆꯨꯔꯆꯥꯟꯄꯨꯔꯗ ꯕꯦꯁ ꯇꯧꯕ ꯀꯨꯀꯤ ꯖꯣ ꯀꯥꯎꯟꯁꯤꯜꯅꯁꯨ ꯃꯅꯤꯄꯨꯔꯒꯤ ꯑꯅꯧꯕ ꯂꯩꯉꯥꯛ ꯁꯦꯝꯕꯗ ꯁꯔꯨꯛ ꯌꯥꯈꯤꯕ ꯀꯨꯀꯤ ꯖꯣꯒꯤ MLAꯁꯤꯡꯕꯨ ꯀꯨꯀꯤ ꯖꯣꯒꯤ ꯃꯐꯝ ꯄꯨꯝꯅꯃꯛꯇ ꯁꯣꯁꯤꯌꯦꯜ ꯕꯣꯏꯀꯣꯠ ꯇꯧꯔꯒꯅꯤ ꯍꯥꯏꯅ ꯐꯣꯡꯗꯣꯔꯛꯈ꯭ꯔꯦ꯫ ꯅꯔꯦꯟꯗ꯭ꯔ ꯃꯣꯗꯤꯒꯤ ꯏꯟꯗꯣ US trade ꯗꯤꯜ ꯂꯧꯃꯤꯁꯤꯡꯒꯤ ꯃꯥꯌꯣꯛꯇꯅꯤ, ꯂꯧꯃꯤ ꯂꯨꯞ꯫ ꯅꯔꯦꯟꯗ꯭ꯔ ꯃꯣꯗꯤꯒꯤ ꯏꯟꯗꯣ US trade ꯗꯤꯜ ꯂꯧꯃꯤꯁꯤꯡꯒꯤ ꯃꯥꯌꯣꯛꯇꯅꯤ꯫ ꯇ꯭ꯔꯦꯗ ꯗꯤꯜ ꯑꯁꯤ ꯂꯧꯃꯤꯁꯤꯡꯒꯤ ꯏꯟꯇꯔꯦꯁꯇ ꯍꯟꯗꯣꯛꯎ ꯍꯥꯏꯅ ꯃꯅꯤꯄꯨꯔ ꯂꯧꯃꯤ ꯂꯨꯞꯅ ꯗꯤꯃꯥꯟ ꯇꯧꯔꯤ꯫ ꯂꯨꯞ ꯑꯁꯤꯒꯤ ꯁꯦꯀ꯭ꯔꯦꯇꯔꯤ S ꯏꯕꯦꯕꯣꯒꯤ ꯆꯦꯔꯣꯜꯅ ꯍꯥꯏ, ꯊꯥ ꯑꯁꯤꯒꯤ 2ꯗ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯇꯦꯂꯤꯐꯣꯟꯗ ꯋꯥꯔꯤ ꯁꯥꯟꯅꯈꯤꯕꯗ ꯂꯩꯕꯥꯛꯁꯤꯒꯤ ꯑꯦꯛꯁꯄꯣꯔꯠ ꯑꯥꯏꯇꯦꯝꯁꯤꯡ, ꯉꯥꯛꯄꯤꯒꯅꯤ, ꯑꯦꯛꯁꯄꯣꯔꯠ ꯑꯥꯏꯇꯦꯝꯁꯤꯡꯗ ꯂꯧꯔꯝꯕ ꯔꯦꯁꯤꯄ꯭ꯔꯣꯀꯦꯜ ꯇꯥꯔꯤꯐ ꯆꯥꯗ 18ꯗ ꯍꯟꯊꯅꯕ ꯑꯌꯥꯕ ꯄꯤꯈꯤꯕ US dollar billion 500 ꯔꯣꯝꯒꯤ ꯁꯦꯟꯐꯝ ꯑꯣꯏꯒꯗꯕ USꯀꯤ ꯑꯦꯒ꯭ꯔꯤꯀꯜꯆꯔꯦꯜ ꯄ꯭ꯔꯗꯛ ꯃꯈꯜ ꯀꯌꯥ ꯑꯃꯁꯨꯡ ꯑꯇꯩ ꯖꯦꯝꯁꯤꯠ ꯃꯈꯜ ꯀꯌꯥ ꯖꯤꯔꯣ ꯇꯥꯔꯤꯐ ꯃꯈꯥꯗ ꯂꯩꯕꯥꯛꯁꯤꯗ ꯑꯦꯛꯁꯄꯣꯔꯠ ꯇꯧꯅꯕ ꯈꯨꯌꯦꯛ ꯄꯤꯅꯔꯒꯗꯕ ꯏꯟꯗꯣ US trade ꯗꯤꯜ ꯃꯅꯤꯄꯨꯔ ꯂꯧꯃꯤ ꯂꯨꯞꯅ ꯌꯥꯅꯤꯡꯗꯦ ꯍꯥꯏꯔꯤ꯫ ꯄꯥꯉꯜ MLAꯁꯤꯡꯒꯤ ꯃꯅꯨꯡꯗ ꯃꯤꯅꯤꯁꯇꯔ ꯐꯝ ꯑꯃ ꯄꯤꯌꯨ꯫ ꯃꯅꯤꯄꯨꯔꯒꯤ ꯑꯅꯧꯕ ꯂꯩꯉꯥꯛꯁꯤꯗ ꯃꯤꯌꯥꯝꯒꯤ ꯃꯤꯍꯨꯠ ꯑꯣꯏꯔꯤꯕ ꯄꯥꯉꯜ MLAꯁꯤꯡꯒꯤ ꯃꯅꯨꯡꯗꯒꯤ ꯃꯤꯅꯤꯁꯇꯔꯒꯤ ꯐꯝ ꯑꯃ ꯄꯤꯕꯤꯌꯨ ꯍꯥꯏꯅ United Manipur Muslim Women's Development Organisation, UMMWDOꯒꯤ general secretary ꯅꯖꯤꯃꯥ ꯐꯨꯟꯗ꯭ꯔꯩꯃꯌꯨꯝꯒꯤ ꯆꯦꯔꯣꯜ ꯑꯃꯅ ꯐꯣꯡꯗꯣꯔꯛꯂꯤ꯫ ꯑꯅꯧꯕ ꯆꯤꯐ ꯃꯤꯅꯤꯁꯇꯔꯅ IDPꯁꯤꯡ ꯃꯌꯨꯝꯗ ꯍꯟꯖꯤꯜꯍꯟꯅꯕ ꯊꯕꯛ ꯄꯥꯏꯈꯠꯂꯨ, ꯅꯨꯄꯤ ꯃꯔꯨꯞ꯫ ꯃꯅꯤꯄꯨꯔꯗ ꯀꯨꯝꯖꯥ 2023ꯒꯤ ꯃꯦ 3ꯗꯒꯤ ꯊꯣꯛꯂꯛꯈꯤꯕ ꯂꯥꯟꯁꯤꯅ ꯃꯔꯝ ꯑꯣꯏꯔꯒ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ IDPꯁꯤꯡ ꯃꯁꯥ ꯃꯁꯥꯒꯤ ꯃꯌꯨꯝꯗ ꯍꯟꯖꯤꯜꯍꯟꯅꯕ ꯃꯅꯤꯄꯨꯔꯒꯤ ꯇꯣꯉꯥꯟ ꯑꯅꯧꯕ ꯂꯩꯉꯥꯛꯀꯤ ꯆꯤꯐ ꯃꯤꯅꯤꯁꯇꯔꯅ ꯑꯊꯨꯕ ꯃꯇꯝꯗ ꯊꯕꯛ ꯄꯥꯏꯈꯠꯂꯨ ꯍꯥꯏꯅ ꯑꯣꯜ ꯃꯅꯤꯄꯨꯔ ꯅꯨꯄꯤ ꯃꯔꯨꯞꯀꯤ ꯖꯦꯅꯔꯦꯜ ꯁꯦꯀ꯭ꯔꯦꯇꯔꯤ SH ꯄꯨꯔꯅꯤꯃꯥꯒꯤ ꯆꯦꯔꯣꯜ ꯑꯃꯅ ꯐꯣꯡꯗꯣꯔꯛꯂꯤ꯫ ꯂꯥꯜ ꯑꯁꯤꯗꯒꯤ ꯂꯥꯟꯖꯦꯟꯅꯗꯨꯅ ꯂꯩꯀꯥꯏ ꯀꯌꯥꯒꯤ ꯀ꯭ꯂꯕ ꯑꯃꯗꯤ CSOꯁꯤꯡꯅ ꯍꯥꯡꯕ ꯔꯤꯂꯤꯐ ꯀꯦꯝꯞꯁꯤꯡꯗ ꯁꯩꯗꯥꯡꯐꯝ ꯂꯧꯗꯨꯅ ꯂꯩꯔꯤꯕ ꯃꯁꯤꯡ ꯌꯥꯝꯂꯕ IDPꯁꯤꯡ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯦꯜꯅ ꯆꯍꯤꯁꯤꯒꯤ ꯃꯥꯔꯆ 31 ꯐꯥꯎꯕꯒꯤ ꯃꯅꯨꯡꯗ ꯃꯁꯥ ꯃꯁꯥꯒꯤ ꯃꯌꯨꯝꯗ ꯍꯟꯖꯤꯜꯍꯟꯅꯕ ꯊꯕꯛ ꯄꯥꯏꯈꯠꯇꯨꯅ ꯀꯣꯑꯣꯔꯗꯤꯅꯦꯁꯟ ꯀꯃꯤꯇꯤ ꯀꯌꯥ ꯁꯦꯝꯂꯦ ꯍꯥꯏꯅ ꯐꯣꯡꯗꯣꯛꯈꯤꯕ ꯋꯥꯐꯝ ꯅꯨꯄꯤ ꯃꯔꯨꯞꯅ ꯇꯔꯥꯝꯅ ꯑꯣꯛꯏ꯫ ꯆꯤꯐ ꯁꯦꯀ꯭ꯔꯦꯇꯔꯤꯅ ꯐꯣꯡꯗꯣꯔꯛꯂꯤꯕ ꯋꯥꯐꯝ ꯑꯁꯤꯒꯤ ꯔꯣꯗ ꯃꯦꯞ ꯑꯊꯨꯕ ꯃꯇꯝꯗ ꯊꯕꯛ ꯑꯣꯏꯅ ꯄꯥꯡꯊꯣꯛꯅꯕ ꯍꯣꯠꯅꯕꯗ ꯃꯅꯤꯄꯨꯔ ꯂꯩꯉꯥꯛꯀꯤ ꯑꯅꯧꯕ ꯆꯤꯐ ꯃꯤꯅꯤꯁꯇꯔ Y ꯈꯦꯝꯆꯥꯟꯅ ꯑꯍꯦꯟꯕ ꯃꯤꯠꯌꯦꯡ ꯊꯝꯐꯝ ꯊꯣꯛꯏ꯫ IDPꯁꯤꯡ ꯃꯁꯥ ꯃꯁꯥꯒꯤ ꯃꯌꯨꯝꯗ ꯍꯟꯖꯤꯟꯗ꯭ꯔꯤꯉꯩ ꯃꯥꯡꯑꯣꯏꯅꯅ ꯃꯈꯣꯏꯅ ꯂꯩꯔꯝꯕ ꯈꯨꯜꯁꯤꯡꯒ ꯅꯛꯅꯅ ꯂꯩꯕ ꯀꯨꯀꯤ ꯖꯣ ꯃꯥ ꯐꯨꯔꯨꯞꯀꯤ ꯈꯨꯜꯁꯤꯡꯗ ꯊꯝꯂꯤꯕ ꯕꯐꯔ ꯖꯣꯟꯁꯤꯡ ꯑꯃꯁꯨꯡ ꯕꯪꯀꯔꯁꯤꯡ ꯂꯧꯊꯣꯛꯅꯕ DGP ꯑꯃꯁꯨꯡ ꯁꯦꯀ꯭ꯌꯨꯔꯤꯇꯤ ꯑꯦꯗꯚꯥꯏꯖꯔ ꯑꯅꯤꯅ ꯑꯍꯥꯟꯕ ꯈꯣꯡꯖꯪ ꯄꯥꯏꯈꯠꯄꯒꯤ ꯇꯉꯥꯏ ꯐꯗꯕ ꯂꯩ ꯍꯥꯏꯈꯤ꯫ Y ꯈꯦꯝꯆꯥꯟꯅ CM ꯑꯣꯏꯔꯛꯄꯕꯨ ꯇꯔꯥꯝꯅ ꯑꯣꯛꯏ꯫ ꯃꯅꯤꯄꯨꯔꯗ ꯍꯟꯗꯛ ꯑꯅꯧꯕ ꯂꯩꯉꯥꯛ ꯑꯃ ꯁꯦꯝꯂꯛꯄꯁꯤꯅ ꯁꯤꯡꯖꯃꯩ ACꯒꯤ MLA Y ꯈꯦꯝꯆꯥꯟꯅ CM ꯑꯣꯏꯔꯛꯄꯕꯨ ꯃꯅꯤꯄꯨꯔ ꯏꯃꯥꯅ ꯇꯔꯥꯝꯅ ꯑꯣꯛꯏ꯫ ꯆꯤꯡ ꯑꯃꯗꯤ ꯇꯝꯒꯤ MLAꯁꯤꯡꯕꯨ ꯄꯨꯟꯁꯤꯟꯗꯨꯅ ꯃꯅꯤꯄꯨꯔꯗ ꯆꯥꯎꯈꯠ ꯊꯧꯔꯥꯡ ꯀꯌꯥ ꯄꯥꯏꯈꯠꯂꯛꯀꯅꯤ ꯍꯥꯏꯕꯒꯤ ꯊꯥꯖꯕ ꯂꯩ ꯍꯥꯏꯅ ꯃꯅꯤꯄꯨꯔ ꯏꯃꯥꯒꯤ ꯃꯦꯗꯤꯌꯥ ꯀꯣꯑꯣꯔꯗꯤꯅꯦꯇꯔ L Shantikumar ꯃꯤꯇꯩꯒꯤ ꯆꯦꯔꯣꯜ ꯑꯃꯅ ꯐꯣꯡꯗꯣꯔꯛꯂꯤ꯫ ꯀꯨꯝꯖꯥ 2023 ꯃꯦ 3ꯗꯒꯤ ꯀꯨꯀꯤ ꯖꯣ ꯑꯃꯗꯤ ꯃꯩꯇꯩ ꯑꯅꯤꯒꯤ ꯃꯔꯛꯇ ꯊꯣꯛꯍꯟꯅꯤꯡꯗꯕ ꯊꯧꯗꯣꯛ ꯊꯣꯛꯈꯤꯕꯗ ꯆꯍꯤ ꯑꯃ ꯆꯨꯞꯅ PR ꯂꯩꯉꯥꯛꯅ ꯉꯥꯛ ꯁꯦꯜꯂꯛꯄꯗꯒꯤ ꯑꯃꯨꯛ ꯑꯅꯧꯕ ꯂꯩꯉꯥꯛ ꯑꯃ Y ꯈꯦꯝꯆꯥꯟꯅ ꯂꯨꯆꯤꯡꯗꯨꯅ ꯁꯦꯝꯂꯛꯄꯁꯤꯅ ꯂꯝꯗꯝꯁꯤꯗ ꯏꯪ ꯇꯞꯄ ꯍꯟꯖꯤꯜꯂꯛꯀꯅꯤ ꯍꯥꯏꯅ ꯊꯥꯖꯩ꯫ ꯂꯣꯏꯅꯅ ꯃꯅꯤꯄꯨꯔ ꯏꯃꯥꯅ NRC ꯆꯠꯅꯍꯟꯗꯨꯅ ꯃꯤꯇꯣꯞꯁꯤꯡ ꯍꯥꯟꯅ ꯈꯟꯗꯣꯛꯎ, ꯂꯣꯏꯅꯅ IDPꯁꯤꯡꯕꯨ ꯑꯊꯨꯕꯗ ꯃꯌꯨꯝ ꯃꯌꯨꯝꯗ ꯄꯨꯁꯤꯟꯕꯤꯌꯨ ꯍꯥꯏꯔꯤ꯫ ꯑꯦꯝꯁꯨꯅ ꯆꯠꯊꯔꯕ ꯀ꯭ꯂꯥꯁ 12ꯀꯤ ꯐ꯭ꯔꯤ ꯀꯣꯆꯤꯡ ꯀ꯭ꯂꯥꯁ ꯂꯣꯏꯁꯤꯟꯈ꯭ꯔꯦ꯫ ꯆꯍꯤꯁꯤꯒꯤ ꯑꯣꯏꯅ ꯀꯣꯁꯦꯝꯅ ꯂꯧꯕ ꯀ꯭ꯂꯥꯁ 12ꯀꯤ ꯑꯦꯛꯖꯥꯃꯤꯅꯦꯁꯟꯗ ꯁꯔꯨꯛ ꯌꯥꯒꯗꯧꯔꯤꯕ ꯃꯍꯩꯔꯣꯏꯁꯤꯡꯒꯤꯗꯃꯛ All Manipur Students Union, AMSU, Imphal East ꯗꯤꯁꯇ꯭ꯔꯤꯛꯅ ꯁꯤꯟꯗꯨꯅ ꯆꯍꯤꯁꯤꯒꯤ ꯖꯅꯋꯥꯔꯤ 4ꯗꯒꯤ ꯂꯝꯂꯣꯡ ꯍꯥꯌꯔ ꯁꯦꯀꯦꯟꯗꯔꯤ ꯁ꯭ꯀꯨꯜ ꯈꯨꯔꯥꯏ ꯂꯝꯂꯣꯡꯗ ꯅꯨꯃꯤꯠ 55ꯅꯤ ꯆꯨꯞꯅ ꯆꯠꯊꯔꯛꯈꯤꯕ ꯐ꯭ꯔꯤ ꯀꯣꯆꯤꯡ ꯀ꯭ꯂꯥꯁ ꯉꯁꯤ ꯍꯧꯅꯕꯤ ꯃꯇꯨꯡ ꯏꯟꯅ ꯂꯣꯏꯁꯤꯟꯈ꯭ꯔꯦ꯫ ꯃꯣꯗꯤꯅ ꯋꯥ ꯉꯥꯡꯂꯤꯉꯩ ꯑꯣꯄꯣꯖꯤꯁꯟꯒꯤ ꯂꯨꯆꯤꯡꯕꯁꯨ ꯋꯥ ꯉꯥꯡꯕ ꯌꯥꯍꯟꯒꯗꯕꯅꯤ ꯍꯥꯏꯗꯨꯅ ꯑꯣꯄꯣꯖꯤꯁꯟꯒꯤ MPꯁꯤꯡꯅ ꯍꯥꯎꯁꯇꯒꯤ ꯃꯄꯥꯟ ꯊꯣꯛꯈ꯭ꯔꯦ꯫ ꯔꯥꯍꯨꯜ ꯒꯥꯟꯙꯤꯕꯨ ꯋꯥ ꯉꯥꯡꯍꯟꯗꯕꯗꯒꯤ ꯅꯨꯃꯤꯠ 4ꯅꯤ ꯍꯥꯎꯁ ꯐꯪꯁꯟ ꯇꯧꯕ ꯉꯝꯍꯟꯗ꯭ꯔꯦ, ꯈꯔꯒꯦ꯫ ꯄ꯭ꯔꯁꯤꯗꯦꯟꯠ ꯗ꯭ꯔꯧꯄꯗꯤ ꯃꯨꯔꯃꯨꯒꯤ ꯋꯥꯔꯣꯜꯒꯤ ꯃꯣꯁꯟ ꯑꯣꯐ ꯊꯦꯡꯛꯁꯀꯤ ꯄꯥꯎꯈꯨꯝ ꯄꯤꯔꯗꯨꯅ ꯔꯥꯖ꯭ꯌ ꯁꯚꯥꯗ PM ꯃꯣꯗꯤꯅ ꯋꯥ ꯉꯥꯡꯂꯤꯉꯩ ꯑꯣꯄꯣꯖꯤꯁꯟꯒꯤ MPꯁꯤꯡꯅ ꯑꯣꯄꯣꯖꯤꯁꯟꯒꯤ ꯂꯨꯆꯤꯡꯕ ꯑꯣꯏꯔꯤꯕ ꯔꯥꯍꯨꯜ ꯒꯥꯟꯙꯤꯁꯨ ꯋꯥ ꯉꯥꯡꯕ ꯌꯥꯍꯟꯒꯗꯕꯅꯤ ꯍꯥꯏꯕ ꯈꯣꯜꯂꯥꯎꯒ ꯂꯣꯏꯅꯅ ꯈꯣꯡꯖꯪ ꯆꯪꯁꯤꯟꯗꯨꯅ ꯍꯥꯎꯁꯀꯤ ꯃꯄꯥꯟꯗ ꯊꯣꯛꯈ꯭ꯔꯦ꯫ PM ꯃꯣꯗꯤꯅ ꯋꯥ ꯉꯥꯡꯕ ꯍꯧꯔꯛꯄꯗ ꯔꯥꯖ꯭ꯌ ꯁꯚꯥꯗ ꯑꯣꯄꯣꯖꯤꯁꯟꯒꯤ ꯂꯨꯆꯤꯡꯕ ꯑꯣꯏꯔꯤꯕ ꯃꯜꯂꯤꯀꯥꯔꯖꯨꯟ ꯈꯥꯔꯒꯦꯅ ꯂꯨꯆꯤꯡꯗꯨꯅ ꯑꯣꯄꯣꯖꯤꯁꯟꯒꯤ MPꯁꯤꯡꯅ ꯈꯣꯡꯖꯪ ꯆꯪꯁꯤꯜꯂꯛꯈꯤꯕꯅꯤ꯫ ꯑꯣꯄꯣꯖꯤꯁꯟꯒꯤ ꯈꯣꯡꯖꯪ ꯑꯁꯤ ꯂꯣꯛ ꯁꯚꯥꯗ ꯑꯣꯄꯣꯖꯤꯁꯟꯒꯤ ꯂꯨꯆꯤꯡꯕ ꯑꯣꯏꯔꯤꯕ ꯔꯥꯍꯨꯜ ꯒꯥꯟꯙꯤꯅ ꯍꯥꯟꯅꯒꯤ ꯑꯥꯔꯃꯤ ꯆꯤꯐ ꯖꯦꯅꯦꯔꯦꯜ ꯅꯔꯕꯥꯅꯦꯒꯤ ꯐꯣꯡꯗ꯭ꯔꯤꯕ ꯂꯥꯏꯔꯤꯛꯇꯒꯤ ꯋꯥꯐꯝ ꯀꯣꯠ ꯇꯧꯗꯨꯅ ꯋꯥ ꯉꯥꯡꯅꯕ ꯍꯣꯠꯅꯔꯛꯄꯗ ꯔꯨꯂꯤꯡꯒꯤ ꯃꯥꯏꯀꯩꯗꯒꯤ ꯈꯣꯜꯂꯥꯎ ꯂꯥꯎꯗꯨꯅ ꯑꯃꯗꯤ ꯁ꯭ꯄꯤꯀꯔꯅ ꯑꯊꯤꯡꯕ ꯊꯝꯗꯨꯅ ꯋꯥ ꯉꯥꯡꯍꯟꯗꯕꯒꯤ ꯃꯇꯥꯡꯗꯅꯤ ꯍꯥꯏꯔꯤ꯫ ꯆꯔꯥꯡꯅꯕ ꯑꯁꯤꯅ ꯂꯣꯛ ꯁꯚꯥꯗ ꯍꯧꯈꯤꯕ ꯅꯨꯃꯤꯠ 3ꯅꯤ ꯑꯁꯤ ꯕꯤꯖꯤꯅꯦꯁ ꯅꯤꯡꯊꯤꯅ ꯇꯧꯕ ꯉꯝꯗꯅ ꯂꯥꯛꯈꯤ꯫ ꯔꯥꯍꯨꯜ ꯒꯥꯟꯙꯤꯅꯗꯤ ꯃꯍꯥꯛꯅ ꯀꯣꯠ ꯇꯧꯗꯨꯅ ꯐꯣꯡꯗꯣꯛꯅꯤꯡꯂꯤꯕ ꯋꯥꯐꯝ ꯑꯁꯤ ꯍꯥꯟꯅꯗꯒꯤ ꯍꯧꯅ ꯄꯕ꯭ꯂꯤꯛ ꯗꯣꯃꯦꯟꯗ ꯃꯤꯌꯥꯝ ꯃꯥꯡꯗ ꯂꯩꯔꯕ ꯋꯥꯐꯝꯅꯤ꯫ ꯃꯁꯤꯗ ꯔꯨꯂꯤꯡꯒꯤ ꯃꯥꯏꯀꯩꯗꯒꯤ ꯐꯣꯡꯗꯣꯛꯍꯟꯗꯅꯕ ꯍꯣꯠꯅꯔꯛꯄꯁꯤꯅ ꯑꯆꯧꯕ ꯋꯥꯊꯣꯛ ꯑꯣꯏꯍꯜꯂꯦ ꯍꯥꯏꯈꯤ꯫ PMOꯗꯒꯤ ꯑꯁꯥꯝ ꯈꯣꯡꯆꯠꯀ ꯃꯔꯤ ꯂꯩꯅꯅ ꯆꯦꯛꯁꯤꯟ ꯊꯧꯔꯥꯡ ꯂꯧꯈꯠꯄ ꯍꯧꯈ꯭ꯔꯦ꯫ ꯊꯥ ꯑꯁꯤꯒꯤ 14ꯗ PM ꯃꯣꯗꯤꯅ ꯑꯁꯥꯝꯒꯤ ꯃꯣꯔꯥꯟꯗ ꯂꯥꯛꯀꯗꯧꯔꯤꯕ ꯈꯣꯡꯆꯠꯀ ꯃꯔꯤ ꯂꯩꯅꯅ ꯑꯁꯥꯝꯒꯤ ꯆꯤꯐ ꯁꯦꯀ꯭ꯔꯦꯇꯔꯤ ꯑꯃꯗꯤ DGPꯅ ꯔꯤꯚ꯭ꯌꯨ ꯃꯤꯐꯝ ꯄꯥꯡꯊꯣꯛꯇꯨꯅ ꯁꯦꯀ꯭ꯌꯨꯔꯤꯇꯤꯒꯤ ꯑꯣꯏꯕ ꯆꯦꯛꯁꯤꯟ ꯊꯧꯔꯥꯡ ꯂꯧꯈꯠꯄ ꯍꯧꯈ꯭ꯔꯦ꯫ US trade ꯗꯤꯜꯒꯤ ꯃꯥꯌꯣꯛꯇ ꯂꯧꯃꯤꯁꯤꯡꯒꯤ ꯑꯆꯧꯕ ꯈꯣꯡꯆꯠ, ꯈꯣꯡꯖꯪ ꯂꯥꯛꯄ ꯌꯥꯏ, ꯈꯔꯒꯦ꯫ ꯀꯣꯡꯒ꯭ꯔꯦꯁ ꯄ꯭ꯔꯁꯤꯗꯦꯟꯠ ꯃꯜꯂꯤꯀꯥꯔꯖꯨꯟ ꯈꯥꯔꯒꯦ ꯔꯥꯖ꯭ꯌ ꯁꯚꯥꯗ ꯋꯥ ꯉꯥꯡꯕꯗ ꯍꯟꯗꯛ ꯏꯟꯗꯤꯌꯥ ꯑꯃꯁꯨꯡ USꯀꯤ ꯃꯔꯛꯇ ꯇ꯭ꯔꯦꯗ ꯗꯤꯜꯒꯤ ꯃꯇꯥꯡꯗ ꯌꯥꯅꯕ ꯄꯨꯔꯛꯈꯤꯕ ꯑꯗꯨꯒꯤ ꯃꯥꯌꯣꯛꯇ ꯂꯩꯕꯥꯛ ꯑꯁꯤꯗꯒꯤ ꯂꯧꯃꯤꯁꯤꯡꯅ ꯑꯆꯧꯕ ꯈꯣꯡꯖꯪ ꯆꯪꯁꯤꯜꯂꯛꯄ ꯌꯥꯏ ꯍꯥꯏꯅ ꯐꯣꯡꯗꯣꯛꯈ꯭ꯔꯦ꯫ UPSCꯅ IAS ꯑꯃꯗꯤ IFSꯇ ꯈꯜꯂꯕ ꯀꯦꯟꯗꯤꯗꯦꯠꯁꯤꯡ ꯑꯃꯨꯛ ꯍꯟꯅ ꯑꯦꯛꯖꯥꯝ ꯊꯥꯕ ꯌꯥꯍꯟꯈꯤꯗ꯭ꯔꯦ꯫ ꯌꯨꯅꯤꯌꯟ ꯄꯕ꯭ꯂꯤꯛ ꯁꯔꯚꯤꯁ ꯀꯃꯤꯁꯟ, UPSCꯅ ꯄꯨꯊꯣꯔꯛꯈꯤꯕ ꯑꯅꯧꯕ ꯆꯠꯅ ꯀꯥꯡꯂꯣꯟꯁꯤꯡꯒꯤ ꯃꯇꯨꯡ ꯏꯟꯅ ꯁꯤꯚꯤꯜ ꯁꯔꯚꯤꯁ ꯑꯦꯛꯖꯥꯃꯤꯅꯦꯁꯟ, CSEꯗ ꯃꯃꯥꯡꯒꯤ ꯑꯦꯛꯖꯥꯝꯗ IAS ꯑꯃꯗꯤ IFS ꯑꯣꯏꯅ ꯈꯜꯂꯕ ꯀꯦꯟꯗꯤꯗꯦꯠꯁꯤꯡ ꯑꯃꯨꯛ ꯍꯟꯅ ꯑꯦꯛꯖꯥꯝ ꯊꯥꯕ ꯌꯥꯍꯟꯈꯤꯗ꯭ꯔꯦ ꯑꯃꯁꯨꯡ IPS ꯑꯃꯗꯤ ꯑꯇꯣꯞꯄ ꯒ꯭ꯔꯨꯞ A ꯑꯣꯐꯤꯁꯔꯁꯤꯡ ꯑꯣꯏꯅ ꯈꯜꯂꯕꯁꯤꯡꯗ ꯑꯊꯤꯡꯕ ꯀꯌꯥ ꯊꯝꯖꯤꯜꯂꯛꯈ꯭ꯔꯦ꯫ UPSCꯒꯤ ꯅꯣꯇꯤꯐꯤꯀꯦꯁꯟ ꯑꯗꯨꯒꯤ ꯃꯇꯨꯡ ꯏꯟꯅ ꯃꯃꯥꯡꯗ ꯄꯥꯡꯊꯣꯛꯈꯤꯕ ꯑꯦꯛꯖꯥꯝꯒꯤ ꯔꯤꯖꯜꯠꯀꯤ ꯃꯇꯨꯡ ꯏꯟꯅ IAS ꯑꯃꯗꯤ IAFꯇ ꯈꯜꯂꯕ ꯃꯤꯑꯣꯏꯁꯤꯡ ꯍꯧꯖꯤꯛꯃꯛꯁꯨ ꯀꯦꯗꯔ ꯑꯁꯤꯗ ꯃꯦꯝꯕꯔ ꯑꯃ ꯑꯣꯏꯅ ꯁꯥꯔꯚ ꯇꯧꯗꯨꯅ ꯂꯩꯕ ꯇꯥꯔꯕꯗꯤ CSE 2026ꯇ ꯍꯥꯏꯔꯤꯕ ꯃꯤꯑꯣꯏꯁꯤꯡ ꯑꯁꯤ ꯑꯃꯨꯛ ꯍꯟꯅ ꯑꯦꯛꯖꯥꯝ ꯊꯥꯕꯒꯤ ꯑꯌꯥꯕ ꯂꯩꯔꯣꯏ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫